ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄꯦꯄꯦ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯄꯥ ꯃꯃꯥ ꯑꯅꯤꯒꯤ ꯅꯥꯏꯇꯣꯝ ꯌꯥꯎꯖꯕꯤ ꯊꯕꯥ ꯉꯁꯤꯗꯤ ꯌꯨꯝꯅꯥꯛ ꯁꯥꯒꯩ ꯑꯣꯟꯗꯨꯅ ꯃꯄꯨꯔꯣꯏꯕ ꯆꯥꯎꯕꯒꯤ ꯁꯥꯒꯩꯗ ꯇꯤꯜꯂꯔꯦ꯫ ꯍꯥꯏꯅꯈꯤ, "ꯐꯖꯩꯗ ꯀꯩꯅꯥꯗꯣ, ꯅꯤꯡꯊꯤꯖꯩꯗ ꯃꯧꯗꯣ꯫" ꯋꯥꯐꯝꯁꯤ ꯇꯥꯕꯗ ꯃꯅꯦꯝ ꯏꯕꯦꯝꯃ ꯀꯦꯇꯨꯀꯤ ꯃꯍꯥꯛꯁꯨ ꯍꯔꯥꯎꯕꯒꯤ ꯉꯝꯈꯩ ꯂꯩꯈꯤꯗꯦ꯫ ꯅꯨꯃꯤꯠꯇꯨ ꯍꯧꯈꯤꯗꯨꯅ ꯃꯊꯪꯒꯤ ꯅꯨꯃꯤꯠꯇꯅꯤ ꯀꯦꯇꯨꯀꯤ ꯌꯥꯍꯧꯔꯛꯄꯗ ꯃꯃꯧꯅ ꯊꯕꯛ ꯄꯨꯝꯕ ꯂꯣꯏꯁꯤꯟꯗꯨꯅ ꯂꯩꯔꯝꯕꯗꯨ ꯎꯔꯒ ꯅꯣꯛꯐꯦꯠ ꯇꯧꯅ ꯍꯥꯏꯖꯩ ꯃꯇꯣꯝꯇ, "ꯏꯁ, ꯑꯩꯒꯤ ꯏꯃꯧꯁꯤꯗꯤ ꯑꯣꯟꯊꯣꯛꯅ ꯌꯥꯍꯧꯒꯁꯤ ꯉꯜꯂꯤꯅꯦ꯫ ꯑꯩꯗꯤ ꯏꯃꯧ ꯂꯥꯛꯂꯦ ꯍꯥꯏꯕꯁꯤ ꯀꯥꯎꯊꯣꯛꯈꯤꯗꯨꯅ ꯇꯍꯥ ꯇꯍꯥ ꯍꯦꯛ ꯍꯧꯒꯠꯂꯛꯏꯗ꯫" ꯃꯥꯒꯤ ꯅꯨꯄꯤꯅ ꯃꯇꯣꯝꯇ ꯃꯨꯔꯨꯝ ꯃꯨꯔꯨꯝ ꯁꯣꯜꯂꯤꯕꯗꯨ ꯇꯥꯔꯒ ꯏꯕꯣꯍꯜ ꯆꯪꯁꯤꯜꯂꯛꯇꯨꯅ, "ꯀꯔꯤꯅꯣ, ꯑꯌꯨꯛꯁꯤꯗ ꯌꯥꯍꯧꯔꯛꯄꯒ ꯃꯨꯔꯨꯝ ꯃꯨꯔꯨꯝ ꯑꯃꯨꯛ ꯁꯣꯜꯂꯤꯕꯗꯨꯕꯨ? ꯅꯪꯒꯤ ꯍꯧꯅꯕꯤꯗꯨ ꯑꯃꯨꯛ ꯍꯧꯔꯒꯦ ꯍꯥꯏꯔꯤꯕ꯭ꯔꯣ?" ꯀꯦꯇꯨꯀꯤ ꯈꯪꯄ꯭ꯔꯦꯛ ꯈꯪꯅ ꯃꯃꯥꯏꯗꯨ ꯁꯠ ꯂꯩꯊꯣꯔꯛꯇꯨꯅ, "ꯏꯃꯥ, ꯈꯪꯉꯤꯅꯦꯍꯦ!" ꯏꯕꯣꯍꯜ ꯃꯉꯛꯇꯨ ꯍꯥꯏꯔꯞ ꯏꯜꯂꯒ, "ꯁꯛꯇꯥ ꯑꯁꯤꯒ ꯈꯪꯂꯤꯅꯤ ꯀꯥꯏꯅ, ꯌꯣꯡꯅ ꯈꯪꯕ ꯍꯦꯛ ꯃꯥꯜꯂꯗꯅ꯫ ꯑꯩ ꯌꯦꯡꯅꯤꯡꯗꯦꯀꯣ, ꯅꯁꯝ ꯅꯅꯥꯗꯨꯒ ꯏꯐꯥ ꯍꯦꯛ ꯐꯥꯔꯗꯅ꯫ ꯌꯦꯡꯕꯗ ꯀꯤꯕ ꯑꯃ ꯌꯥꯎꯏ, ꯏꯇꯨ ꯑꯣꯏꯔꯕꯁꯨ꯫" "ꯍꯦꯔꯥ, ꯃꯈꯣꯏ ꯃꯄꯥ ꯅꯪꯁꯨ ꯍꯥꯏꯕ ꯌꯥꯏꯌꯦꯗꯅ ꯍꯦꯛꯇ ꯑꯩꯕꯨ ꯌꯣꯡꯒꯗꯤ ꯀꯩꯗꯧꯅꯨꯡꯗ ꯆꯥꯡꯗꯝꯅꯔꯛꯀꯅꯨꯀꯣ꯫ ꯑꯩꯁꯦ ꯐꯔꯕꯁꯨ ꯐꯠꯇ꯭ꯔꯕꯁꯨ ꯀꯦꯇꯨꯀꯤꯅꯦ, ꯀꯦꯇꯨꯀꯤ꯫ ꯈꯨꯜ ꯂꯩꯀꯥꯏꯁꯤꯗ ꯀꯦꯇꯨꯀꯤ ꯍꯥꯏꯗꯅ ꯃꯃꯤꯡꯁꯦ ꯀꯥꯞ ꯀꯥꯏꯅ ꯆꯠꯂꯤꯕ꯫" "ꯑꯗꯨꯅ ꯑꯣꯏꯔꯝ ꯇꯥꯏ꯫ ꯑꯉꯥꯡ ꯅꯨꯄꯥ ꯃꯆꯥ ꯃꯊꯣꯡ ꯆꯥꯗꯕ ꯈꯔꯅ, 'ꯏꯅꯦ ꯀꯦꯇꯨꯀꯤꯗꯤ ꯂꯛꯅꯕ ꯅꯨꯡꯉꯥꯏ, ꯃꯥꯅ ꯁꯥꯎꯕꯒꯤ ꯃꯁꯛꯇꯨ ꯌꯦꯡꯕ ꯑꯣꯟꯊꯣꯛꯅ ꯅꯨꯡꯉꯥꯏꯈ꯭ꯔꯦ' ꯍꯥꯏꯗꯅ ꯍꯦꯛ ꯍꯦꯛ ꯂꯛꯅꯕꯤꯔꯤꯗꯣ꯫ ꯑꯉꯥꯡ ꯃꯊꯣꯡ ꯆꯥꯗꯕꯁꯤꯡꯗꯨꯒꯤ ꯃꯔꯛꯇ ꯅꯃꯤꯡꯗꯣ ꯆꯦꯒ꯭ꯔꯥꯛ ꯀꯥꯏꯅ ꯆꯠꯄ ꯃꯥꯜꯂꯤꯗ, ꯍꯥ? ꯑꯗꯨ ꯑꯣꯏꯔꯤꯅꯤꯗ꯫" ꯀꯦꯇꯨꯀꯤ ꯃꯄꯨꯔꯣꯏꯕꯒꯤ ꯋꯥꯗꯨ ꯇꯥꯕꯗ ꯍꯦꯟꯅ ꯑꯁꯥꯎꯕ ꯑꯣꯏꯈꯤꯗꯨꯅ ꯁꯥꯎꯅ ꯍꯦꯛꯇ ꯃꯃꯤꯠ ꯃꯅꯥꯗꯨ ꯁꯥꯡꯗꯣꯛꯄ ꯃꯈꯩ ꯍꯥꯏꯔꯛꯏ, "ꯃꯣꯏ ꯃꯄꯥ, ꯑꯌꯨꯛꯁꯤꯗ ꯈꯠꯅꯕ ꯌꯥꯝ ꯍꯧꯕꯤꯔꯛꯀꯅꯨ꯫ ꯉꯁꯤꯅꯦ ꯀꯦꯇꯨꯀꯤ ꯑꯩꯒꯤ ꯃꯆꯤꯡꯗꯣ ꯂꯥꯛꯂꯕꯗꯤ ꯏꯄꯨꯔꯣꯏꯕ ꯐꯨꯍꯩꯗꯦ ꯍꯥꯏꯕ ꯂꯩꯇꯕꯅꯤ꯫ ꯉꯁꯤ ꯄꯥꯡꯒꯜ ꯆꯥꯡꯌꯦꯡ ꯅꯪꯊꯣꯛꯀꯅꯤꯀꯣ꯫ ꯆꯨꯝ ꯃꯥꯟꯕ ꯆꯤꯔꯤ ꯌꯥꯡꯒꯪ ꯅꯪꯒ ꯁꯥꯃꯨꯒꯨꯝꯅ ꯆꯥꯎ ꯁꯥꯡꯂꯕꯤ ꯑꯩꯒ ꯑꯩꯒꯤ ꯍꯛꯆꯥꯡꯁꯤꯒꯅꯦ ꯑꯃꯨꯛꯇꯪ ꯉꯝꯊꯣꯛꯅꯁꯤ ꯍꯥꯏꯕ꯭ꯔꯣ? ꯅꯒꯨꯜ ꯂꯤꯒꯨꯜ ꯍꯅꯨꯊꯪꯁꯤꯗ ꯈꯪꯅꯊꯣꯛꯁꯤ ꯍꯥꯏꯔꯤꯕ꯭ꯔꯥ ꯍꯥꯏꯕ? ꯃꯁꯤ ꯌꯦꯡꯉꯨꯅꯦ ꯃꯁꯦ, ꯀꯌꯥꯗ ꯊꯧꯅꯥ ꯐꯅ ꯑꯩꯒꯤ ꯃꯥꯡꯁꯤꯗ ꯍꯥꯏꯔꯤꯕ꯫ ꯉꯁꯤꯅꯦ, ꯏꯆꯥ ꯏꯃꯧꯒꯤ ꯃꯥꯡꯁꯤꯗ ꯇꯞ ꯇꯥꯕ ꯃꯈꯩ ꯈꯠꯅ ꯊꯣꯛꯀꯅꯤꯀꯣ꯫ ꯀꯔꯤ ꯀꯥꯟꯅꯗꯕꯗ ꯁ꯭ꯋꯥꯏꯗ ꯆꯕꯦꯡ ꯆꯕꯦꯡ ꯉꯥꯡꯗꯅ ꯂꯩꯕꯒꯤ ꯃꯍꯨꯠ ꯅꯁꯝꯗꯣ ꯍꯥꯟꯅ ꯑꯃꯨꯛꯇ ꯍꯥꯠꯂꯨꯆꯣ꯫ ꯃꯤ ꯄꯣꯡꯒ ꯂꯥꯛꯂꯕꯗꯤ ꯈꯪꯗꯅ ꯏꯕꯣꯍꯜ ꯑꯩꯒꯤ ꯌꯨꯝꯁꯤꯗ ꯑꯃꯨꯛ ꯍꯟꯅ ꯆꯪꯂꯛꯈꯤꯗꯕ ꯇꯥꯏ꯫ ꯑꯩꯅꯦ, ꯉꯔꯥꯡꯒꯤ ꯄꯣꯠꯌꯦꯡ ꯈꯔ ꯁꯤꯊꯍꯧꯕꯗꯨ ꯅꯪꯒꯤ ꯅꯁꯛꯇꯨ ꯎꯕꯗ ꯃꯤꯁꯤꯡꯗꯣ ꯂꯣꯏꯅ ꯆꯦꯟꯅꯈꯤꯗꯅ ꯁꯦꯜ ꯃꯥꯡꯕ ꯇꯥꯏ꯫ ꯃꯄꯥ ꯃꯃꯥ ꯑꯅꯤꯒꯤ ꯉꯥꯡꯅꯕꯗꯨ ꯇꯥꯔꯗꯨꯅ ꯏꯃꯨꯡꯗꯒꯤ ꯊꯣꯛꯂꯛꯄ ꯆꯥꯎꯕ ꯀꯟꯅ ꯍꯦꯛꯇ ꯂꯥꯎꯈꯠꯂꯛꯏ꯫ ꯕꯥꯕꯥ, ꯏꯃꯥ, ꯀꯩꯅꯣ ꯑꯌꯨꯛꯁꯤꯗ ꯑꯃꯨꯛ ꯇꯧꯅꯔꯛꯏꯁꯤꯅ? ꯅꯠꯇꯦ, ꯉꯔꯥꯡ ꯂꯥꯛꯄ ꯅꯃꯧꯁꯤꯅ ꯅꯈꯣꯏꯅ ꯁꯨꯃꯥꯏꯅ ꯇꯧꯔꯒ ꯀꯩꯅꯣꯕ ꯈꯟꯈꯤꯗꯣꯏꯁꯦ? ꯂꯥꯎꯅꯒꯦ ꯈꯠꯅꯒꯦꯁꯨ ꯀꯔꯥꯏꯗꯅꯣ? ꯑꯩꯈꯣꯏꯒꯤ ꯃꯅꯤꯡꯒꯤ ꯏꯪꯈꯣꯜ ꯃꯇꯦꯛꯁꯤꯗꯔ ꯀꯩꯅꯣ ꯆꯠꯂꯒ ꯍꯣꯠꯅꯕꯤꯔꯨ꯫ ꯀꯦꯇꯨꯀꯤ ꯃꯆꯥꯗ ꯑꯃꯨꯛ ꯁꯥꯎꯅ ꯑꯣꯟꯁꯤꯟꯗꯨꯅ, ꯃꯁꯤꯁꯨ ꯃꯄꯥꯒꯤ ꯃꯆꯥꯅꯤ ꯍꯥꯏꯕꯗ ꯌꯥꯝꯅ ꯆꯥꯟꯅꯖꯩ꯫ ꯃꯃꯥ ꯑꯩ ꯃꯆꯦꯠ ꯑꯝꯇ ꯂꯧꯗꯕꯁꯤꯕꯨ ꯀꯔꯤꯅꯣ? ꯑꯣ ꯏꯃꯥ, ꯉꯁꯤꯁꯦ ꯅꯆꯥ ꯑꯩꯒꯤ ꯂꯨꯍꯣꯡ ꯅꯣꯡꯉꯥꯟꯕꯅꯤ꯫ ꯑꯗꯨ ꯀꯩꯗꯧꯔꯒꯦ? ꯅꯃꯥ ꯑꯩꯁꯨ ꯈꯪꯉꯤ ꯀꯩꯅꯣ꯫ ꯑꯗꯨ ꯈꯪꯂꯗꯤ ꯆꯥꯟꯕꯤꯗꯨꯅ ꯉꯁꯤ ꯅꯣꯡꯃ ꯈꯛꯇꯁꯤꯗꯗꯤ ꯏꯃꯨꯡꯁꯦ ꯏꯪꯅ ꯆꯤꯛꯅ ꯑꯃꯨꯛꯇ ꯂꯩꯁꯤꯕ꯫ ꯑꯁꯨꯝꯅ ꯅꯨꯃꯤꯠ ꯑꯁꯤꯃꯁꯨ ꯍꯧꯈ꯭ꯔꯦ꯫ ꯃꯇꯝ ꯈꯔꯒꯤ ꯃꯇꯨꯡꯅꯤ ꯀꯦꯇꯨꯀꯤꯗꯨ ꯀꯩꯊꯦꯜꯗꯒꯤ ꯈꯥꯎ ꯑꯃ ꯄꯥꯏꯗꯨꯅ ꯂꯝꯕꯤꯗ ꯍꯜꯂꯛꯂꯤ꯫ ꯑꯗꯨꯝꯅ ꯂꯥꯛꯂꯤꯉꯩ ꯅꯨꯄꯤ ꯑꯃꯒꯤ ꯈꯣꯟꯖꯦꯜꯗ ꯃꯍꯥꯛꯄꯨ ꯀꯧꯔꯛꯄꯗꯨ ꯇꯥꯔꯛꯂꯝꯃꯤ꯫ "ꯀꯦꯇꯨꯀꯤ, ꯀꯦꯇꯨꯀꯤ ꯅꯠꯇ꯭ꯔꯅꯦ ꯅꯪꯕꯨ?" ꯀꯦꯇꯨꯀꯤ ꯆꯠꯂꯝꯕꯗꯨ ꯆꯞ ꯂꯦꯞꯇꯨꯅ ꯃꯃꯥꯏꯗꯨ ꯁꯠ ꯂꯩꯊꯣꯛꯇꯨꯅ ꯌꯦꯡꯂꯛꯏ꯫ ꯏꯕꯦꯜꯂꯩ ꯑꯣꯏꯔꯝꯃꯤ꯫ ꯀꯦꯇꯨꯀꯤ ꯏꯕꯦꯜꯂꯩ ꯑꯣꯏꯔꯝꯕꯗꯨꯗ ꯍꯔꯥꯎꯅ, "ꯍꯩꯃꯥ, ꯏꯅꯝꯃ, ꯀꯔꯣꯝꯗꯒꯤꯅꯣ? ꯌꯥꯝ ꯊꯥꯖꯗꯤꯌꯦ꯫" "ꯀꯨꯏꯔꯦ ꯏꯄꯥꯝꯗꯨꯗ ꯂꯥꯛꯈꯤꯗꯕ꯫ ꯑꯗꯨꯅ ꯉꯁꯤꯗꯤꯅꯦ, ꯉꯥ ꯃꯆꯥ ꯑꯃ ꯂꯩꯔꯒ ꯍꯦꯛꯇ ꯆꯠꯂꯨꯔꯒꯦ ꯍꯥꯏꯗꯅ ꯂꯥꯛꯂꯤꯕꯅꯤ꯫ ꯑꯗꯣ ꯅꯪꯕꯨ ꯀꯔꯥꯏ ꯆꯠꯂꯨꯔꯤꯕꯅꯣ? ꯑꯉꯥꯡꯁꯤꯡꯗꯤ ꯃꯁꯥꯗꯣ ꯀꯔꯤꯁꯨ ꯊꯣꯏꯗꯣꯛꯄ ꯇꯧꯕ ꯌꯥꯎꯗꯦꯀꯣ? ꯏꯄ꯭ꯋꯥ ꯅꯨꯄꯥ ꯏꯕꯣꯍꯜꯅ ꯀꯝꯗꯧꯔꯤ? ꯏꯌꯥꯏ ꯍꯦꯛ ꯂꯨꯍꯣꯡꯈꯤꯕꯗꯒꯤ ꯑꯩꯁꯦ ꯂꯥꯛꯈꯤꯗ꯭ꯔꯕꯅꯤ꯫ ꯀꯩꯁꯨ ꯊꯣꯏꯗꯣꯛꯄ ꯇꯧꯗꯤꯌꯦ꯫ ꯅꯧꯄꯥꯁꯨ ꯑꯗꯨꯝ ꯑꯅꯥ ꯑꯌꯦꯛ ꯌꯥꯎꯗꯅ ꯅꯨꯡꯉꯥꯏꯅ ꯂꯩꯔꯤꯗꯨꯅꯤ꯫ ꯑꯗꯣ ꯏꯅꯝꯃ, ꯃꯧ ꯂꯥꯛꯄꯗꯒꯤ ꯑꯩꯗꯤ ꯅꯨꯡꯉꯥꯏꯕꯗ ꯃꯇꯣꯟ ꯊꯣꯛꯑꯦꯍꯦ꯫ ꯊꯥꯒꯠꯄꯒꯤ ꯋꯥ ꯅꯠꯇꯦ ꯏꯅꯝꯃ, ꯑꯩꯒꯤ ꯏꯃꯧꯗꯣ ꯐꯈ꯭ꯔꯦ, ꯐꯈ꯭ꯔꯦ꯫ ꯃꯅꯦꯝ ꯑꯩꯕꯨꯅꯦ ꯅꯣꯡꯃꯇ ꯊꯕꯛ ꯏꯪꯈꯥꯡ ꯑꯃ ꯌꯥꯎꯍꯟꯕ ꯅꯠꯇꯦ꯫ ꯃꯥꯅ ꯂꯣꯏꯅ ꯇꯧꯔꯤꯕꯅꯤ꯫ ꯋꯥꯁꯨ ꯅꯣꯡꯃꯇ ꯀꯟꯅ ꯉꯥꯡꯉꯛꯄ ꯅꯠꯇꯦ꯫ ꯑꯣꯟꯊꯣꯛꯅ ꯅꯨꯡꯁꯤꯈ꯭ꯔꯦꯗ꯫ ꯑꯗꯨ ꯉꯥꯏꯈꯣꯅꯦ, ꯃꯧꯗꯨꯕꯨ ꯍꯧꯖꯤꯛ ꯐꯥꯎꯕ ꯃꯁꯥꯗꯣ, ꯑꯗꯨꯗꯤ ꯇꯧꯗ꯭ꯔꯤ꯫ ꯑꯗꯣ ꯑꯩꯅꯁꯨ ꯃꯄꯥꯅꯁꯨ ꯌꯥꯝ ꯀꯟꯅ ꯇꯛꯁꯤꯜꯂꯤꯌꯦ, ꯏꯁꯨ ꯄꯤꯌꯨ ꯍꯥꯏꯗꯅ꯫ ꯏꯅꯝꯃ, ꯋꯥꯔꯤ ꯁꯨꯝ ꯁꯥꯗꯨꯅ ꯂꯥꯛꯄꯁꯤꯗ ꯌꯨꯝ ꯌꯧꯕꯒ ꯑꯝꯇ ꯈꯪꯍꯧꯕ ꯖꯥꯠ ꯅꯠꯇꯦ꯫ ꯍꯩ, ꯕꯦꯝꯃ! ꯕꯦꯝꯃꯧ! ꯃꯧ! ꯍꯩ, ꯂꯥꯎꯅꯦ ꯅꯪꯕꯨ ꯊꯣꯔꯛꯑꯣ꯫ ꯅꯅꯦ ꯂꯥꯛꯏꯅꯦ꯫ ꯐꯤꯗꯥ ꯄꯨꯊꯣꯔꯛꯎ꯫ ꯅꯅꯦꯁꯦ ꯂꯝꯁꯥꯡ ꯂꯥꯛꯄꯒꯤ ꯋꯥꯕꯅ ꯂꯣꯏꯔꯝꯂꯅꯤ꯫ ꯏꯁꯤꯡ ꯈꯔꯁꯨ ꯄꯥꯏꯊꯣꯔꯛꯎ꯫ ꯊꯕ ꯃꯅꯦꯝꯅ ꯍꯥꯏꯔꯤꯕꯗꯨ ꯇꯥꯕꯅ ꯍꯥꯏꯔꯛꯄꯒ ꯑꯗꯨꯃꯛ ꯄꯨꯊꯣꯛꯇꯨꯅ ꯊꯣꯛꯂꯛꯏ꯫ ꯏꯁꯤꯡꯗꯣ ꯍꯥꯟꯅ ꯄꯤꯗꯨꯅ ꯐꯤꯗꯥ ꯑꯃꯨꯛ ꯊꯥꯔꯝꯃꯤ, ꯑꯗꯨꯒ ꯇꯞꯅ, "ꯏꯅꯦ, ꯉꯁꯤꯗꯤ ꯆꯥꯛꯀ ꯆꯥꯔꯒ ꯍꯣꯔꯦꯟ ꯇꯞꯅ ꯍꯟꯗꯧꯅꯤꯀꯣ?" ꯏꯕꯦꯜꯂꯩ ꯅꯣꯛꯇꯨꯅ, "ꯍꯟꯗ꯭ꯔꯗꯤ ꯀꯩꯅꯣ? ꯊꯑꯣꯏꯅ ꯆꯥꯛ ꯆꯥꯔꯨꯔꯒꯦ ꯍꯥꯏꯗꯅ ꯉꯥ ꯁꯤꯃꯁꯨ ꯂꯩꯔꯛꯂꯤꯕꯅꯤ꯫ ꯍꯥꯎꯅ ꯍꯦꯛ ꯊꯣꯡꯉꯨ꯫" "ꯍꯩꯃꯥ, ꯑꯩꯈꯣꯏꯅ ꯂꯩꯔꯒ ꯄꯤꯖꯒꯗꯕꯁꯤꯕꯨ ꯏꯅꯦꯅ ꯑꯣꯏꯅ ꯂꯩꯔꯒ ꯂꯥꯛꯑꯦ ꯇꯧꯔꯤꯁꯦ, ꯑꯣꯟꯊꯣꯛꯅ ꯏꯀꯥꯏꯔꯦꯗ꯫" ꯃꯇꯝ ꯃꯥꯗꯤ ꯁꯨꯝ ꯍꯧꯈꯤ꯫ ꯊꯥ ꯈꯔ ꯍꯧꯖꯤꯟꯈ꯭ꯔꯦ꯫ ꯍꯧꯖꯤꯛꯇꯤ ꯊꯕꯥ ꯃꯥꯁꯨ ꯊꯥ ꯂꯦꯞꯂꯦ꯫ ꯑꯗꯨꯅ ꯀꯦꯇꯨꯀꯤ ꯑꯃꯗꯤ ꯏꯕꯣꯍꯜ ꯑꯅꯤꯗꯤ ꯃꯁꯨ ꯎꯔꯅꯤ ꯍꯥꯏꯗꯨꯅ ꯌꯥꯝꯅ ꯍꯔꯥꯎꯖꯩ꯫ ꯃꯃꯧ ꯅꯨꯄꯤ ꯊꯕꯥꯕꯨ ꯊꯕꯛ ꯃꯅꯥ ꯑꯃꯠꯇ ꯁꯨꯍꯟꯗꯕ ꯃꯈꯩ ꯌꯥꯝꯅ ꯅꯨꯡꯉꯥꯏꯅ ꯊꯝꯕꯤꯔꯝꯃꯤ꯫ ꯊꯕꯥ ꯃꯥꯁꯨ ꯃꯅꯦꯝ ꯃꯀꯨ ꯑꯅꯤꯒꯤ ꯃꯇꯧꯗ ꯑꯄꯦꯟꯕ ꯍꯥꯏꯕꯗꯨ ꯑꯣꯏꯔꯝꯃꯤ꯫ ꯀꯦꯇꯨꯀꯤ ꯃꯥꯡꯒꯣꯜ ꯗꯥꯔꯤꯗ ꯃꯈꯣꯡꯗꯨ ꯁꯥꯡꯅ ꯌꯥꯟꯊꯗꯨꯅ ꯐꯝꯂꯒ ꯃꯄꯨꯔꯣꯏꯕꯗ, "ꯃꯣꯏ ꯃꯄꯥ, ꯑꯩꯗꯤ ꯏꯁꯨꯁꯦ, ꯑꯁ, ꯉꯁꯤ ꯍꯌꯦꯡ ꯍꯦꯛꯇ ꯎꯅꯤꯡꯉꯤ꯫ ꯑꯗꯣ ꯏꯁꯨ ꯅꯨꯄꯤꯗꯒꯤꯗꯤ ꯅꯨꯄꯥꯅ ꯍꯦꯟꯅ ꯄꯥꯝꯃꯤꯀꯣ ꯑꯩꯗꯤ꯫ ꯏꯆꯥ ꯅꯨꯄꯥ ꯃꯇꯣꯝꯇꯅꯤ꯫ ꯅꯨꯄꯤ ꯄꯣꯛꯄꯒꯤ ꯃꯍꯨꯠ ꯅꯨꯄꯥ ꯑꯣꯏꯅ ꯄꯣꯛꯍꯟꯅꯤꯡꯉꯤ ꯑꯍꯥꯟꯕꯁꯤꯗꯤ꯫ ꯃꯇꯨꯡ ꯇꯥꯕꯗꯨꯅ ꯅꯨꯄꯤ ꯑꯣꯏꯅ ꯄꯣꯛꯂꯕꯁꯨ꯫" "ꯃꯃꯥ, ꯑꯩꯒꯤꯗꯤ ꯅꯨꯄꯤ ꯍꯥꯏꯕ ꯑꯃ, ꯅꯨꯄꯥ ꯍꯥꯏꯕ ꯑꯃꯃꯨꯛ ꯂꯩꯇꯦ꯫ ꯏꯁꯨꯒꯤ ꯏꯁꯨ ꯆꯞ ꯃꯥꯟꯅꯩ꯫ ꯅꯨꯄꯥ ꯄꯣꯛꯂꯒ ꯀꯩꯗꯧꯅꯤ? ꯍꯧꯖꯤꯛꯀꯤ ꯃꯇꯝꯁꯤꯗ ꯅꯨꯄꯥ ꯅꯨꯄꯤ ꯆꯞ ꯃꯥꯟꯅꯔꯕꯅꯤ꯫" "ꯃꯥꯟꯅꯩ ꯍꯥꯏꯗꯅꯁꯨ ꯍꯦꯛꯇ ꯌꯥꯕ ꯅꯠꯇꯦꯗ ꯃꯣꯏ ꯃꯄꯥ꯫ ꯅꯨꯄꯤ ꯄꯣꯛꯂꯕꯗꯤ ꯑꯇꯣꯞꯄ ꯁꯥꯒꯩꯗ ꯇꯤꯟꯈꯤꯅꯤ ꯅꯣꯡꯃꯗꯤ ꯁꯣꯏꯗꯅ꯫ ꯅꯨꯄꯥ ꯄꯣꯛꯂꯒꯅ ꯌꯨꯝꯁꯤꯒꯤ ꯌꯨꯝꯕꯤ ꯑꯣꯏꯗꯨꯅ ꯑꯗꯨꯃꯛ ꯂꯩꯍꯧꯒꯅꯤ꯫ ꯃꯁꯦ ꯅꯨꯄꯥ ꯅꯨꯄꯤ ꯆꯞ ꯃꯥꯟꯅꯩ ꯍꯥꯏꯔꯕꯁꯨ ꯃꯁꯤꯒꯤ ꯃꯇꯥꯡ ꯑꯁꯤꯗꯗꯤ ꯌꯥꯗꯦꯀꯣ꯫" ꯍꯧꯈꯤꯗꯣ ꯃꯇꯝꯗꯤ꯫ ꯍꯧꯖꯤꯛꯇꯤ ꯊꯕꯥ ꯃꯥꯁꯨ ꯃꯆꯥꯅꯨꯄꯤ ꯑꯃ ꯐꯪꯖꯔꯦ꯫ ꯏꯃꯨꯡꯗꯨ ꯑꯉꯥꯡꯗꯨꯅ ꯂꯥꯛꯂꯕꯗ ꯃꯥꯏꯀꯩ ꯈꯨꯗꯤꯡ ꯍꯔꯥꯎꯕꯒꯤ ꯍꯔꯥꯎꯕ ꯉꯥꯛꯇ ꯉꯥꯏꯈ꯭ꯔꯦ꯫ ꯑꯗꯨꯕꯨ ꯀꯦꯇꯨꯀꯤ ꯃꯥꯒꯤ ꯊꯃꯣꯏꯒꯤ ꯀꯥꯆꯤꯜ ꯑꯃꯗꯗꯤ ꯂꯣꯟꯅ ꯀꯅꯥꯁꯨ ꯈꯪꯍꯟꯗ ꯌꯥꯝ ꯅꯨꯡꯉꯥꯏꯇꯕ ꯑꯃ ꯐꯥꯎꯔꯤ꯫ "ꯏꯆꯦ, ꯈꯥꯃꯦꯟꯗꯨ ꯀꯌꯥꯒꯤꯅꯣ? ꯈꯔ ꯑꯃꯨꯛꯇ ꯇꯝꯕꯤꯔꯛꯎ꯫" ꯅꯨꯄꯤꯗꯨ ꯀꯦꯇꯨꯀꯤꯅ ꯍꯥꯏꯕꯒꯤ ꯃꯇꯨꯡ ꯏꯟꯅ ꯈꯥꯃꯦꯟꯗꯨ ꯇꯝꯅ ꯇꯝꯅ, "ꯀꯦꯇꯨꯀꯤ, ꯍꯟꯗꯛ ꯄꯣꯛꯈꯤꯕ ꯅꯁꯨꯗꯨꯕꯨ ꯅꯨꯄꯤꯔꯣ ꯅꯨꯄꯥꯔꯣ?" "ꯏꯆꯦ, ꯅꯨꯄꯤꯅꯤ꯫" "ꯍꯩꯃꯥ, ꯑꯁ, ꯅꯨꯡꯕꯨꯗꯤ ꯅꯨꯡꯁꯤꯔꯝꯅꯤꯕꯨ, ꯑꯗꯨ ꯅꯨꯄꯥꯅꯗꯤ ꯍꯦꯟꯕꯅꯤꯀꯣ꯫" "ꯍꯣꯏ ꯏꯆꯦ, ꯑꯗꯣ ꯀꯔꯤꯗꯤ ꯇꯧꯔꯨꯅꯤ? ꯑꯍꯥꯟꯕꯗ ꯏꯁꯨ ꯅꯨꯄꯤ ꯑꯣꯏꯅ ꯎꯖꯧ ꯍꯥꯏꯗꯅ ꯇꯝꯂꯝꯂꯕꯗ꯫ ꯑꯗꯨꯕꯨꯗꯤ ꯆꯨꯝꯕ, ꯑꯗꯨ ꯀꯥꯟꯅꯗꯦ ꯀꯦꯇꯨꯀꯤ꯫ ꯑꯉꯥꯡꯗꯨꯅ ꯆꯍꯤ 2-3 ꯍꯦꯛ ꯍꯥꯏꯔꯛꯄꯒ ꯑꯃꯃꯨꯛ ꯃꯈꯥ ꯇꯥꯍꯜꯂꯨ꯫ ꯅꯨꯄꯥ ꯇꯥꯜꯂꯨ, ꯅꯨꯄꯤꯗꯨꯗꯤ ꯀꯩꯗꯧꯔꯨꯅꯤ? ꯍꯌꯦꯡ ꯃꯌꯨꯝ ꯄꯥꯟꯈ꯭ꯔꯒ ꯂꯣꯏꯔꯦꯅꯦ꯫ ꯑꯩꯗꯤꯅꯦ, ꯏꯁꯨ ꯅꯨꯄꯤꯗꯤ ꯑꯃꯈꯛꯇꯅꯤ, ꯅꯨꯄꯥꯅ ꯃꯉꯥ꯫ ꯍꯣꯏ ꯏꯆꯦ, ꯑꯩꯁꯨꯅꯦ ꯑꯗꯨꯃꯥꯏꯅ ꯈꯜꯂꯤꯕꯅꯤ꯫ ꯍꯥꯏꯅ ꯍꯥꯏꯅ ꯆꯍꯤ 3 ꯍꯧꯈ꯭ꯔꯦ꯫ ꯊꯕꯥ ꯑꯅꯤꯁꯨꯕ ꯑꯣꯏꯅ ꯃꯆꯥꯅꯨꯄꯤ ꯑꯃꯁꯨ ꯐꯪꯖꯔꯝꯃꯤ꯫ ꯀꯦꯇꯨꯀꯤ ꯃꯥꯗꯤ ꯍꯔꯥꯎ ꯍꯥꯏꯕ ꯌꯥꯈꯤꯗ꯭ꯔꯦ꯫ ꯃꯁꯨ ꯅꯨꯄꯥ ꯄꯥꯝꯕꯅ ꯉꯥꯎꯔꯕ ꯀꯦꯇꯨꯀꯤ ꯃꯥꯒꯤ ꯂꯝꯆꯠ ꯉꯁꯤꯗꯤ ꯅꯣꯡꯃ ꯅꯣꯡꯃꯒꯤ ꯍꯣꯡꯂꯛꯄ ꯍꯧꯔꯦ꯫ ꯃꯁꯨ ꯅꯨꯄꯤ ꯑꯅꯤꯕꯨ ꯍꯟꯅ ꯌꯦꯡꯗꯦ꯫ ꯃꯃꯧ ꯅꯨꯄꯤ ꯊꯕꯥꯗꯁꯨ ꯇꯥꯊꯤ ꯇꯥꯑꯣꯏꯅ ꯇꯧꯕ ꯍꯧꯔꯛꯂꯦ꯫ ꯀꯦꯇꯨꯀꯤ ꯃꯥꯡꯒꯣꯜꯗ ꯆꯥꯏꯔꯤꯕꯗꯨ ꯎꯔꯗꯨꯅ ꯍꯦꯛꯇ ꯃꯃꯧꯕꯨ ꯍꯧꯅ ꯀꯧꯗꯨꯅ ꯂꯥꯛꯊꯔꯛꯏ꯫ ꯍꯥꯏ, ꯃꯧ! ꯃꯧ! ꯁꯤꯔꯕ꯭ꯔꯅꯦ ꯅꯪꯕꯣ? ꯀꯗꯥꯏꯗ ꯂꯩꯒꯦ? ꯊꯣꯛꯂꯛꯎ ꯂꯥꯎ! ꯊꯕꯥ ꯃꯅꯦꯝꯒꯤ ꯈꯣꯟꯊꯣꯛ ꯑꯗꯨ ꯇꯥꯕꯗ ꯄꯥꯈꯠꯅ ꯇꯍꯥ ꯇꯍꯥ ꯄꯤꯛꯂꯤꯕꯤ ꯃꯆꯥꯅꯨꯄꯤ ꯌꯥꯏꯁꯦꯟꯕꯤꯕꯨ ꯄꯝꯗꯨꯅ ꯊꯣꯛꯂꯛꯏ꯫ ꯌꯥꯏꯁꯦꯟꯕꯤ ꯃꯥꯁꯨ ꯋꯥ ꯋꯥ ꯂꯥꯎꯅ ꯊꯦꯝꯕ ꯌꯥꯗ ꯀꯞꯂꯤ꯫ ꯀꯦꯇꯨꯀꯤ ꯃꯗꯨꯒ ꯎꯕꯤꯕ ꯅꯠꯇꯦ, ꯍꯦꯛꯇ ꯁꯇ꯭ꯔ ꯑꯃꯒ ꯂꯣꯏꯅꯅ ꯃꯃꯤꯠ ꯃꯅꯥꯗꯨ ꯁꯥꯡꯗꯣꯛꯇꯨꯅ, "ꯀꯁꯥꯏꯗꯒꯤ ꯀꯔꯤ ꯇꯧꯔꯒ ꯂꯩꯒꯦ, ꯍꯥ? ꯑꯩꯅ ꯑꯁ꯭ꯋꯥꯏꯐꯥꯎꯗꯪ ꯆꯠꯊꯣꯛꯂꯨꯕꯁꯤꯗ ꯏꯃꯨꯡ ꯃꯥꯡꯒꯣꯜ ꯑꯁꯤꯅ ꯃꯆꯤ ꯐꯥꯎꯕ ꯂꯦꯡꯗꯅ ꯂꯩꯔꯝꯂꯤꯕꯁꯤꯕꯨ ꯀꯥꯗꯨꯗ ꯀꯔꯤ ꯂꯩꯒꯦ? ꯁꯨꯔꯨ ꯁꯨꯔꯨ ꯍꯦꯛ ꯅꯩꯁꯤꯜꯂꯒ ꯂꯩꯔꯤꯕꯗꯨꯕꯣ?" ꯊꯕꯥ ꯃꯅꯦꯝꯒꯤ ꯃꯇꯧꯗꯨꯗ ꯀꯤꯅ, "ꯏꯃꯥ, ꯑꯉꯥꯡꯁꯦ ꯃꯁꯥꯁꯤ ꯌꯥꯝ ꯁꯥꯒꯠꯂꯤ꯫ ꯑꯁꯤꯅꯁꯨ ꯀꯞꯄꯅ ꯌꯥꯗ꯭ꯔꯦ꯫ ꯑꯗꯨꯅ ꯑꯩ ꯑꯉꯥꯡꯁꯦ ꯊꯥꯗꯣꯛꯄ ꯌꯥꯗ꯭ꯔꯗꯨꯅ ꯇꯧꯕꯅꯤ꯫" "ꯏ! ꯑꯉꯥꯡꯗꯨ ꯊꯥꯗꯣꯛꯄ ꯌꯥꯗ꯭ꯔꯦ ꯍꯥꯏꯔꯕꯗꯤ ꯅꯅꯝꯗꯔ ꯀꯔꯤꯅꯣ ꯄꯣꯠꯁꯤꯜꯂꯒ ꯊꯕꯛꯁꯤꯡꯁꯦ ꯇꯧꯕ ꯀꯩꯗꯧꯒꯦ? ꯍꯥ? ꯀꯅꯥ ꯂꯥꯛꯂꯒ ꯊꯕꯛꯁꯤ ꯇꯧꯕꯤꯒꯗꯧꯔꯤꯒꯦꯕ? ꯅꯆꯥꯅꯤ ꯍꯥꯏꯗꯅ ꯀꯞꯂꯤꯅꯤ ꯀꯥꯏꯅ ꯅꯨꯡꯁꯤꯔꯅꯤ ꯁꯤꯅꯤꯅꯦ꯫ ꯃꯈꯧꯔꯤ ꯑꯁꯤ ꯄꯥꯏꯔꯒ ꯄꯦꯛ ꯂꯥꯎꯅ ꯃꯦꯠꯄꯗ ꯃꯤꯀꯨꯞ ꯐꯥꯔꯣꯏ꯫ ꯂꯥꯏꯃ ꯅꯨꯡꯁꯨ ꯅꯨꯡꯁꯤꯗꯦꯗꯀꯣ ꯊꯣꯛꯅ꯫ ꯅꯨꯡꯁꯤꯗꯕ ꯀꯥꯏꯁꯦ ꯅꯨꯡꯁꯤꯗꯕ ꯖꯥꯠꯅꯤ꯫" "ꯏꯃꯥ, ꯑꯉꯥꯡ ꯑꯅꯤꯁꯦ ꯏꯃꯥ ꯅꯪꯒꯤ ꯅꯁꯨ, ꯅꯁꯨ ꯑꯅꯤꯁꯤꯗ ꯏꯃꯥꯅ ꯑꯗꯨꯝꯅ ꯍꯥꯏꯕꯤꯔꯤꯕꯗꯨꯕꯨ ꯀꯔꯤꯒꯤꯅꯣ? ꯏꯃꯥ, ꯅꯁꯨꯁꯤꯡꯁꯦ ꯑꯃꯨꯛꯇ ꯅꯨꯡꯁꯤ ꯃꯤꯠꯌꯦꯡꯅ ꯃꯤꯀꯨꯞ ꯑꯃꯠꯇ ꯑꯣꯏꯔꯕꯁꯨ ꯌꯦꯡꯕꯤꯌꯨ꯫" "ꯏ! ꯀꯔꯤꯒꯤ ꯑꯩꯅ ꯌꯦꯡꯒꯗꯧꯔꯤꯕ, ꯍꯥ? ꯃꯈꯣꯏꯗ ꯀꯔꯤ ꯃꯔꯝ ꯂꯩꯗꯅ ꯑꯩ ꯃꯈꯣꯏꯗ ꯃꯤꯅꯨꯡꯁꯤ ꯎꯠꯀꯗꯧꯔꯤꯕꯅꯣ? ꯑꯦ, ꯅꯆꯥꯁꯤꯡ ꯑꯁꯤꯗꯅꯦ ꯃꯕꯣꯛ ꯑꯃꯒꯤ ꯃꯤꯅꯨꯡꯁꯤꯗꯣ ꯐꯪꯍꯟꯕ ꯄꯥꯝꯂꯕꯗꯤꯅꯦ, ꯏꯁꯨ ꯅꯨꯄꯥ ꯄꯤꯌꯣ꯫ ꯏꯁꯨ ꯅꯨꯄꯥꯗꯣ ꯄꯤꯔꯕꯗꯤꯅꯦ, ꯃꯈꯣꯏ ꯑꯅꯤꯁꯤꯗ ꯅꯨꯡꯁꯤꯕꯗꯣ ꯈꯔ ꯈꯖꯤꯛ ꯈꯥꯏꯕꯤꯕ ꯌꯥꯕ꯭ꯔꯥ ꯌꯦꯡꯒꯦ꯫" ꯃꯇꯥꯡ ꯇꯥꯟꯖꯥꯁꯤꯗ ꯆꯥꯎꯕ ꯃꯥꯁꯨ ꯊꯕꯛ ꯆꯠꯊꯣꯛꯂꯨꯕꯗꯒꯤ ꯍꯜꯂꯛꯂꯝꯃꯤ꯫ ꯃꯃꯥ ꯑꯃꯗꯤ ꯃꯥꯒꯤ ꯅꯨꯄꯤ ꯃꯈꯣꯏ ꯑꯅꯤꯒꯤ ꯋꯥꯔꯤꯗꯨ ꯍꯥꯏꯐꯦꯠ ꯇꯥꯍꯧꯕꯅ ꯃꯃꯥꯗ ꯑꯣꯟꯁꯤꯟꯗꯨꯅ, "ꯏꯃꯥ, ꯀꯔꯤ ꯍꯜꯂꯛꯄꯁꯤꯗ ꯑꯃꯨꯛ ꯇꯧꯅꯔꯝꯃꯤꯁꯤꯅ? ꯅꯣꯡꯃꯇꯁꯨ ꯏꯪꯅ ꯆꯤꯛꯅ ꯂꯩꯔꯝꯕꯁꯦ ꯊꯦꯡꯅꯈꯤꯗ꯭ꯔꯕꯅꯤ꯫ ꯏꯃꯥꯒꯤ ꯏꯁꯧꯁꯦ ꯈꯔꯗꯤ ꯍꯦꯟꯃꯜꯂꯕꯅꯤ꯫" ꯀꯦꯇꯨꯀꯤ ꯃꯆꯥꯗ ꯁꯠ ꯑꯣꯟꯁꯤꯟꯗꯨꯅ, "ꯍꯩ, ꯑꯩꯅ ꯂꯥꯡꯂꯤꯕ ꯏꯁꯧꯁꯦ ꯌꯥꯝ ꯂꯥꯡꯖꯅꯤꯡꯗꯅ ꯂꯥꯡꯕꯒ ꯅꯠꯇꯦ ꯀꯣ꯫ ꯅꯇꯨꯁꯦ ꯉꯁꯥꯏꯗꯒꯤ ꯀꯔꯤ ꯇꯧꯔꯒ ꯂꯩ ꯍꯪꯉꯨ꯫ ꯃꯤ ꯈꯨꯗꯤꯡꯃꯛ ꯃꯆꯥ ꯂꯣꯏꯅ ꯂꯩꯅꯔꯤꯕꯅꯤ꯫ ꯃꯆꯥꯁꯤꯡꯗꯨꯒ ꯏꯃꯨꯡꯒꯤ ꯊꯕꯛ ꯏꯪꯈꯥꯡ ꯅꯪꯅ ꯅꯪꯅꯕ ꯂꯣꯏꯅ ꯍꯣꯠꯅꯔꯤꯕ꯫ ꯑꯗꯨꯒ ꯅꯪꯒꯤ ꯅꯨꯄꯤꯁꯤꯗꯤ ꯃꯇꯥ ꯑꯃꯅꯦ꯫ ꯃꯗꯨ ꯉꯝꯗꯦꯅꯦ꯫ ꯃꯆꯥ ꯑꯅꯤꯈꯛꯁꯤ ꯐꯥꯎꯕ ꯃꯥ ꯍꯣꯠꯅꯕ ꯉꯝꯗꯦꯕ꯫ ꯃꯆꯥ ꯃꯔꯤ ꯃꯉꯥ ꯄꯣꯛꯄ ꯃꯌꯥꯝꯁꯤꯗꯤ ꯀꯔꯝꯍꯥꯏꯅ ꯇꯧꯔꯝꯒꯅꯤ? ꯅꯪꯒꯤ ꯅꯨꯄꯤ ꯁꯨꯃꯥꯏꯅ ꯇꯧꯔꯒꯗꯤ ꯃꯣꯏꯗꯤ ꯁꯤ ꯇꯥꯔꯦꯅꯦ꯫" "ꯑꯁ, ꯏꯃꯥ, ꯃꯥꯁꯨ ꯑꯉꯥꯡꯁꯤꯅ ꯌꯥꯗ ꯇꯧꯔꯤ ꯑꯣꯏꯔꯝꯒꯅꯤ꯫ ꯅꯁꯨ ꯅꯨꯄꯤ ꯑꯇꯣꯝꯕꯤꯁꯦ ꯉꯁꯥꯏꯁꯨ ꯑꯩꯅ ꯊꯕꯛ ꯆꯠꯊꯣꯛꯑꯝꯗꯥꯏꯗ ꯃꯁꯥꯁꯦ ꯈꯔ ꯈꯔ ꯃꯟꯂꯤ ꯂꯩꯍꯧꯕꯅꯤ꯫ ꯑꯗꯨꯅ ꯊꯥꯗꯣꯛꯄ ꯌꯥꯔꯝꯃꯔꯣꯏ꯫ ꯏꯃꯥꯁꯨ ꯍꯥꯟꯅ ꯉꯥꯡꯕꯒꯤ ꯃꯍꯨꯠ ꯅꯃꯧꯒꯤ ꯃꯇꯦꯡꯁꯦ ꯅꯣꯡꯃꯇꯪ ꯑꯣꯏꯔꯕꯁꯨ ꯈꯔ ꯄꯥꯡꯕꯗꯤ ꯌꯥꯕꯅꯤ꯫" "ꯏꯁ! ꯏꯆꯥꯗꯤ ꯅꯨꯄꯤ ꯑꯁꯤꯅ ꯈꯨꯗꯣꯝꯕꯤ ꯃꯇꯣꯟꯗ ꯇꯣꯡꯍꯜꯂꯒ ꯊꯝꯂꯤꯕ ꯑꯣꯏꯔꯦ꯫ ꯅꯍꯥꯟ ꯃꯈꯩ ꯑꯩꯗꯤ ꯈꯪꯕꯨ ꯈꯪꯂꯨꯗꯦꯅꯦ꯫ ꯑꯩꯒꯤ ꯏꯆꯥꯁꯤꯗꯤ ꯃꯣꯔꯥꯗ ꯐꯖꯅ ꯐꯝꯂꯒ ꯂꯩꯔꯝꯃꯦꯗꯅ꯫" "ꯑꯁ, ꯏꯃꯥ!" "ꯍꯥꯎꯅꯦ, ꯏꯃꯥꯒꯤ ꯆꯥꯎꯕ, ꯏꯃꯥꯒꯤ ꯑꯙꯥ ꯃꯣꯔꯥ꯫ ꯏꯆꯥꯅ ꯅꯨꯡꯁꯤꯅ ꯅꯃꯥ ꯑꯩꯕꯨ ꯀꯧꯕꯗꯤ ꯀꯔꯤ ꯍꯥꯏꯅꯤꯡꯒꯦ? ꯅꯁꯛꯇꯨ ꯍꯦꯛ ꯅꯨꯡꯁꯤꯔꯛꯇꯕ꯫ ꯀꯔꯤ ꯊꯣꯛꯑꯦꯅ? ꯏꯃꯥ ꯅꯪꯁꯨ ꯉꯁꯤ ꯅꯣꯡꯃꯗꯤ ꯅꯃꯧꯒꯤ ꯃꯇꯦꯡꯁꯦ ꯄꯥꯡꯕ ꯌꯥꯏꯒ ꯀꯥꯏꯗꯅ꯫ ꯆꯠꯊꯣꯛꯎ ꯑꯗ꯫ ꯑꯩꯗꯤ ꯀꯔꯤ ꯇꯧꯕꯒꯤ ꯄꯥꯡꯗꯧꯔꯤꯕ, ꯍꯥ? ꯉꯝꯅꯕ ꯅꯪꯒꯤ ꯅꯇꯨ ꯑꯁꯤ ꯇꯧ ꯍꯥꯏꯌꯨ꯫ ꯃꯁꯤꯗ ꯇꯧꯅꯕ ꯅꯠꯇ꯭ꯔꯣ ꯃꯌꯨꯝꯁꯦ ꯄꯥꯜꯂꯛꯂꯤꯕꯁꯦ, ꯍꯥ? ꯉꯝꯂꯣꯏ ꯍꯥꯏꯔꯒꯅ ꯌꯨꯝꯁꯦ ꯊꯥꯗꯣꯛꯇꯨꯅ ꯆꯠꯈꯤꯅꯕ ꯍꯥꯏꯈꯣ꯫ ꯃꯥ ꯑꯃ ꯆꯠꯈ꯭ꯔꯕꯗꯤ ꯋꯥꯏ ꯍꯦꯛ ꯁꯪꯂꯅꯤ꯫ ꯅꯪꯒꯤꯅꯦ, ꯅꯆꯥꯅꯨꯄꯥ ꯄꯤꯕ ꯉꯝꯒꯗꯕ ꯏꯈꯨꯠ ꯆꯥꯕꯤ ꯏꯃꯧ ꯑꯃ ꯊꯤꯗꯣꯛꯀꯦ꯫" ꯑꯁꯨꯝꯅ ꯁꯨꯝ ꯍꯧꯈꯤꯕꯅ ꯆꯍꯤ ꯈꯔ ꯍꯧꯈ꯭ꯔꯦ꯫ ꯏꯕꯣꯍꯜ ꯃꯥꯁꯨ ꯍꯧꯖꯤꯛꯇꯤ ꯇꯥꯏꯕꯪꯄꯥꯟ ꯊꯥꯗꯣꯛꯇꯨꯅ ꯂꯥꯏꯔꯝꯂꯦꯟꯗ ꯇꯤꯟꯈ꯭ꯔꯦ꯫ ꯊꯕꯥ ꯃꯥꯁꯨ ꯃꯆꯥ ꯅꯤꯉꯣꯜ ꯉꯥꯛꯇ ꯅꯨꯄꯥ ꯇꯥꯅꯕ ꯍꯣꯠꯅꯕꯗ ꯇꯔꯨꯛ ꯁꯨꯔꯦ꯫ ꯃꯁꯤꯅ ꯍꯦꯜꯂꯦ ꯀꯦꯇꯨꯀꯤ ꯃꯥꯒꯤ ꯑꯁꯥꯎꯕꯗꯤ꯫ ꯑꯗꯨꯅ ꯃꯍꯥꯛ ꯍꯧꯖꯤꯛꯇꯤ ꯃꯆꯥꯅꯨꯄꯥ ꯆꯥꯎꯕꯗ ꯅꯨꯄꯤ ꯑꯇꯣꯞꯄ ꯑꯃ ꯊꯤꯅꯕ ꯀꯟꯅ ꯇꯛꯁꯤꯜꯂꯝꯃꯤ꯫ ꯆꯥꯎꯕ ꯃꯍꯥꯛꯁꯨ ꯃꯇꯝꯒꯤ ꯈꯣꯡꯆꯠꯇ ꯌꯥꯎꯈꯤꯗꯨꯅ ꯉꯁꯤꯗꯤ ꯃꯥꯒꯤ ꯃꯆꯥ ꯑꯃꯗꯤ ꯃꯥꯒꯤ ꯅꯨꯄꯤꯕꯨ ꯇꯥꯊꯤ ꯇꯥꯊꯤꯅ ꯇꯧꯔꯛꯂꯤ꯫ ꯃꯃꯥꯒꯤ ꯋꯥꯗ ꯃꯍꯥꯛꯁꯨ ꯉꯁꯤꯗꯤ ꯆꯠꯈ꯭ꯔꯦ꯫ ꯆꯥꯎꯕ ꯑꯌꯨꯛꯇꯨꯗ ꯃꯈꯣꯡꯗꯨ ꯆꯨꯝꯅ ꯊꯥꯡꯕ ꯉꯝꯗꯕ ꯃꯈꯩ ꯌꯨ ꯉꯥꯎꯗꯨꯅ ꯆꯪꯂꯛꯂꯒ ꯁꯨꯃꯥꯡ ꯃꯇꯣꯟꯗꯒꯤ ꯍꯦꯛꯇ ꯃꯥꯒꯤ ꯅꯨꯄꯤꯕꯨ ꯂꯥꯛꯇꯨꯅ ꯀꯧꯔꯛꯏ꯫ "ꯊꯕꯥ! ꯊꯕꯥ! ꯑꯩ ꯊꯣꯛꯂꯛꯎ ꯁꯤꯗ!" ꯊꯕꯥ ꯇꯍꯥ ꯇꯍꯥ ꯃꯄꯨꯔꯣꯏꯕꯒꯤ ꯈꯣꯟꯖꯦꯜ ꯇꯥꯕꯗ ꯏꯃꯨꯡꯗꯒꯤ ꯆꯦꯟꯊꯣꯔꯛꯏ꯫ ꯃꯆꯥꯅꯨꯄꯤꯁꯤꯡꯗꯨꯁꯨ ꯃꯃꯥꯒꯤ ꯃꯇꯧꯗ ꯄꯥꯈꯠꯅ ꯇꯨꯡ ꯏꯟꯗꯨꯅ ꯊꯣꯛꯂꯛꯏ꯫ ꯆꯥꯎꯕ ꯁꯥꯎꯅ ꯃꯈ꯭ꯌꯥꯠꯇꯨ ꯆꯤꯛꯇꯨꯅ, "ꯑꯣ, ꯅꯪ ꯍꯧꯖꯤꯛ ꯐꯥꯎꯕ ꯂꯩꯔꯝꯂꯤꯕ ꯑꯣꯏꯔꯦ꯫ ꯑꯩꯅ ꯉꯁꯥꯏ ꯆꯠꯊꯣꯛꯑꯝꯗꯥꯏꯗ ꯀꯔꯤ ꯍꯥꯏꯔꯝꯃꯤ? ꯅꯪ ꯌꯨꯝꯁꯤꯗ ꯂꯩꯔꯝꯕ ꯌꯥꯔꯣꯏꯗꯅ ꯍꯥꯏꯔꯝꯕ ꯅꯠꯇ꯭ꯔꯣ? ꯑꯗꯨꯒ ꯍꯧꯖꯤꯛ ꯐꯥꯎꯕ ꯀꯔꯤ ꯇꯧꯔꯤ? ꯍꯥ? ꯅꯃꯥꯏꯗꯣ ꯀꯗꯥꯏꯗ ꯄꯥꯟꯒꯦ? ꯑꯗꯨꯛ ꯏꯀꯥꯏꯕ ꯈꯪꯗꯕꯗꯨꯕꯣ? ꯍꯟꯖꯤꯟ ꯍꯟꯖꯤꯟ ꯌꯨꯝꯁꯤꯗꯒꯤ ꯆꯠꯈ꯭ꯔꯣ ꯍꯥꯏꯅ ꯇꯥꯜꯂꯕꯁꯤ ꯐꯥꯎꯕ ꯅꯪ ꯑꯅꯝ ꯀꯟꯗꯨꯅ ꯆꯠꯇꯦ꯫ ꯅꯆꯥꯅꯨꯄꯤꯁꯤꯡꯁꯦ ꯄꯨꯔꯒ ꯆꯠꯈ꯭ꯔꯣ ꯍꯥꯏꯔꯒ꯫" "ꯅꯨꯄꯥ, ꯏꯃꯨꯡꯗ ꯆꯪꯗꯨꯅ ꯐꯖꯅ ꯄꯣꯊꯥꯕꯤꯔꯣ꯫ ꯂꯩꯀꯥꯏꯒꯤ ꯃꯤꯒꯤ ꯋꯥꯔꯤ ꯅꯨꯡꯉꯥꯏꯈꯤꯅꯕꯅꯤ꯫ ꯏꯃꯨꯡꯗ ꯆꯪꯗꯨꯅ ꯄꯣꯊꯥꯔꯁꯤ꯫" ꯑꯁꯤ ꯍꯥꯏꯗꯨꯅ ꯃꯄꯨꯔꯣꯏꯕꯒꯤ ꯃꯈꯨꯠꯇꯨ ꯁꯝꯒꯦ ꯍꯥꯏꯅ ꯇꯧꯔꯛꯄꯗ ꯈꯪꯍꯧꯗꯦ, ꯆꯥꯎꯕꯅ ꯃꯈꯨꯠꯇꯨ ꯐꯠ ꯀꯟꯊꯣꯛꯇꯨꯅ ꯁꯥꯎꯅ ꯁꯥꯐꯨ ꯀꯟꯅ ꯊꯕꯥꯒꯤ ꯃꯃꯥꯏꯗ ꯊꯥꯖꯤꯟꯈꯤꯕ꯫ "ꯏꯃꯥ!" "ꯈꯪꯕ꯭ꯔꯥꯗꯣ? ꯅꯪꯒꯨꯝꯕꯤ ꯑꯃꯅ ꯑꯩꯒꯤ ꯏꯆꯥꯗ ꯇꯥꯞ ꯇꯥꯞ ꯄꯥꯏꯕ ꯌꯥꯕ꯭ꯔꯣ? ꯃꯍꯨ ꯄꯨꯕꯤ ꯅꯪꯅꯁꯨ, ꯃꯍꯩ ꯌꯥꯜꯂꯕꯁꯨ ꯍꯨ ꯑꯣꯏꯅ ꯌꯥꯟꯕꯤ ꯅꯪꯅ ꯏꯆꯥꯗ ꯇꯥꯞ ꯇꯥꯞꯀ ꯄꯥꯏꯒꯦ ꯍꯣꯠꯅꯔꯗꯅ꯫" ꯃꯄꯥꯒꯤ ꯃꯇꯧꯗꯨꯗ ꯑꯍꯨꯝꯁꯨꯕꯤ ꯃꯆꯥꯅꯨꯄꯤ ꯊꯦꯝꯕꯤ ꯁꯥꯎꯅ, "ꯕꯥꯕꯥ, ꯀꯩꯒꯤꯅꯣ ꯅꯪꯅ ꯏꯃꯥꯗ ꯑꯗꯨꯝ ꯐꯨꯔꯤꯁꯦ? ꯉꯔꯥꯡꯁꯨ ꯐꯨꯏ, ꯉꯁꯤꯁꯨ ꯑꯗꯨꯝ ꯐꯨꯏ꯫ ꯃꯤꯒꯤ ꯃꯄꯥ ꯃꯃꯥꯗꯤ ꯅꯣꯡꯃꯇ ꯐꯨꯅꯗꯦ, ꯑꯗꯨꯒ ꯑꯩꯈꯣꯏꯒꯤꯗꯤ ꯅꯨꯡꯇꯤꯒꯤ ꯐꯨꯅꯩ꯫ ꯕꯥꯕꯥ, ꯅꯪꯅ ꯏꯃꯥꯁꯦ ꯅꯨꯡꯇꯤ ꯅꯨꯃꯤꯠ ꯈꯨꯗꯤꯡꯒꯤ ꯐꯨꯕꯤ꯫ ꯕꯥꯕꯥ, ꯅꯪ ꯏꯃꯥꯁꯦ ꯀꯩꯝꯇ ꯅꯨꯡꯁꯤꯗꯕ꯭ꯔꯥ?" ꯆꯥꯎꯕ ꯃꯆꯥꯅ ꯍꯥꯏꯔꯤꯕꯗꯨ ꯇꯥꯔꯒ ꯃꯤꯅꯨꯡꯁꯤ ꯂꯩꯇ ꯍꯦꯟꯅ ꯑꯁꯥꯎꯕ ꯎꯠꯇꯨꯅ ꯀꯔꯤꯁꯨ ꯈꯪꯖꯗ꯭ꯔꯤꯕꯤ ꯃꯔꯥꯜ ꯂꯩꯇ꯭ꯔꯕꯤ ꯊꯦꯝꯕꯤ ꯃꯉꯣꯟꯗ ꯃꯈꯣꯡ ꯈꯣꯡꯄꯥꯛ ꯑꯗꯨꯅ ꯁꯥꯐꯨ ꯀꯟꯅ ꯀꯥꯎꯁꯤꯜꯂꯛꯏ꯫ ꯊꯦꯝꯕꯤ ꯑꯉꯥꯡꯒ ꯑꯣꯏꯕꯒ ꯃꯄꯥꯅ ꯑꯗꯨꯝꯅ ꯍꯦꯛ ꯇꯧꯔꯛꯄꯗꯨꯗꯗꯤ ꯃꯁꯥꯗꯨ ꯃꯅꯤꯡ ꯈꯖꯤꯛ ꯍꯟꯗꯨꯅ ꯍꯦꯛꯇ ꯂꯣꯡꯅ ꯇꯥꯈꯤ꯫ ꯊꯕꯥ ꯃꯆꯥꯒꯤ ꯃꯇꯧꯗ ꯄꯥꯈꯠꯇꯨꯅ, "ꯏꯃꯥꯒꯤ ꯊꯦꯝꯕꯤ!" ꯍꯥꯏꯅ ꯆꯦꯟꯁꯤꯟꯗꯨꯅ ꯃꯆꯥꯕꯨ ꯀꯣꯟꯁꯤꯜꯂꯤ꯫ ꯊꯦꯝꯕꯤ ꯆꯩꯅꯥꯗꯨꯅ ꯋꯥ ꯋꯥ ꯍꯦꯛ ꯀꯞꯊꯣꯔꯛꯂꯦ꯫ ꯊꯕꯥ ꯃꯄꯨꯔꯣꯏꯕꯗ ꯑꯣꯟꯁꯤꯟꯗꯨꯅ, "ꯀꯔꯤꯅꯣ ꯑꯉꯥꯡ ꯑꯁꯤꯗ ꯇꯧꯔꯤꯕꯗꯨꯕꯣ? ꯍꯧꯅꯕ꯭ꯔꯣ? ꯍꯧꯅꯔꯤꯕ꯭ꯔꯕ ꯅꯆꯥꯁꯤꯗ ꯅꯈꯣꯡ ꯈꯣꯡꯄꯥꯛ ꯑꯗꯨꯅ ꯀꯥꯎꯕꯤꯔꯤꯕꯗꯨꯕꯣ? ꯀꯅꯥꯅ ꯑꯗꯨꯃꯥꯏꯅ ꯇꯧꯅꯒꯦ?" ꯆꯥꯎꯕ ꯃꯥꯒꯤ ꯅꯨꯄꯤꯒꯤ ꯋꯥꯒꯗꯨ ꯇꯥꯕꯤꯕ ꯅꯠꯇꯦ꯫ ꯍꯦꯟꯅ ꯑꯗꯨꯝ ꯆꯪꯁꯤꯟꯗꯨꯅ ꯊꯕꯥ ꯃꯉꯣꯟꯗ ꯑꯣꯏꯅ ꯃꯈꯨꯠ ꯈꯨꯠꯆꯥꯎ ꯑꯗꯨꯅ ꯐꯨꯊꯕ ꯍꯧꯔꯛꯏ꯫ ꯀꯦꯇꯨꯀꯤ ꯃꯥꯁꯨ ꯌꯦꯅꯈꯥꯗꯒꯤ ꯊꯣꯛꯂꯛꯄꯗ ꯃꯆꯥ ꯃꯃꯧ ꯑꯅꯤꯒꯤ ꯃꯇꯧꯗꯨ ꯎꯔꯒ ꯈꯥꯝꯗꯣꯛꯄꯒꯤ ꯃꯍꯨꯠ ꯆꯪꯁꯤꯜꯂꯛꯇꯨꯅ ꯍꯦꯛꯇ, "ꯐꯨꯖꯜꯂꯨ, ꯈꯔꯒ ꯌꯥꯝ ꯐꯨꯖꯜꯂꯣ, ꯏꯀꯥꯏ ꯈꯪꯗꯕꯤ ꯃꯥꯏꯊꯥꯕꯤꯁꯦ꯫ ꯃꯥ ꯑꯃ ꯂꯩꯗꯅ ꯏꯃꯨꯡꯁꯦ ꯅꯨꯡꯉꯥꯏ ꯉꯥꯏꯕ ꯉꯝꯗ꯭ꯔꯕꯅꯦ꯫ ꯈꯔ ꯊꯨꯅ ꯁꯤꯈ꯭ꯔꯒ ꯐꯗꯧꯅꯤ꯫" ꯑꯁꯤ ꯍꯥꯏꯗꯨꯅ ꯃꯍꯥꯛꯁꯨ ꯐꯨꯔꯤꯕꯗꯨ ꯌꯥꯎꯁꯤꯜꯂꯛꯏ꯫ ꯊꯕꯥ ꯀꯔꯤꯁꯨ ꯍꯥꯏꯖꯕꯗꯤ ꯉꯝꯖꯗ ꯃꯄꯨꯔꯣꯏꯕ ꯑꯃꯗꯤ ꯃꯅꯦꯝ ꯑꯅꯤꯅ ꯐꯨꯔꯤꯕꯗꯨꯒꯤ ꯆꯩꯅꯥ ꯋꯥꯅ ꯈꯥꯡꯂꯤ꯫ ꯀꯅꯥ ꯂꯩꯇꯦ ꯍꯥꯏꯅ ꯑꯗꯨꯛ ꯇꯥꯊꯤꯅ ꯎꯁꯤꯠꯇꯕꯁꯨ ꯍꯦꯟꯕꯅꯤ ꯊꯕꯥ ꯃꯉꯣꯟꯗ꯫ ꯊꯕꯥ ꯃꯇꯝ ꯑꯃꯗ ꯃꯄꯥ ꯃꯃꯥ ꯑꯅꯤ ꯁꯨꯅ ꯂꯩꯔꯝꯂꯕꯁꯨ ꯍꯧꯖꯤꯛꯇꯤ ꯃꯍꯥꯛꯀꯤꯅꯤ ꯍꯥꯏꯕꯗ ꯇꯨꯡ ꯍꯟꯅ ꯌꯦꯡꯂꯨꯕꯗ ꯀꯅꯥ ꯑꯃꯠꯇ ꯂꯩꯇ꯭ꯔꯦ꯫ ꯇꯣꯂꯤꯗꯒ ꯑꯣꯟꯊꯣꯛꯅꯁꯨ ꯊꯕꯥ ꯅꯪꯒꯤ ꯄꯨꯟꯁꯤ꯫ ꯇꯨꯡꯗ ꯀꯔꯤꯕꯨ ꯇꯝꯂꯤꯕ ꯌꯦꯡꯁꯤꯗꯣ꯫ ꯈꯨꯕꯥꯛ ꯈꯨꯅꯝꯅꯤ ꯃꯤꯑꯣꯏꯕꯒꯤ ꯄꯨꯟꯁꯤ ꯍꯥꯏꯕ ꯉꯝꯕ ꯅꯠꯇꯦ, ꯀꯅꯥꯅ ꯈꯪꯕꯒꯦ? ꯅꯨꯃꯤꯠꯇꯨꯒꯤ ꯅꯨꯃꯤꯗꯥꯡ ꯊꯕꯥ ꯃꯆꯥ ꯇꯔꯨꯛꯇꯨꯒ ꯄꯨꯟꯅ ꯌꯨꯝꯒꯤ ꯀꯥꯆꯤꯜ ꯑꯃꯗ ꯃꯈꯥꯗ ꯑꯄꯥꯕ ꯐꯤ ꯑꯃ ꯊꯥꯗꯨꯅ ꯇꯨꯝꯂꯤ꯫ ꯑꯗꯨꯕꯨ ꯃꯆꯥꯁꯤꯡꯗꯨꯅ ꯅꯤꯡꯉꯥꯏꯗꯅ ꯇꯨꯝꯈ꯭ꯔꯕꯁꯨ ꯊꯕꯥ ꯃꯥꯗꯤ ꯃꯤꯀꯨꯞ ꯑꯃꯠꯇ ꯃꯃꯤꯠ ꯎꯏꯁꯤꯟꯕ ꯅꯠꯇ꯭ꯔꯤ꯫ ꯊꯕꯥ ꯋꯥꯈꯜꯗ, "ꯏꯆꯥꯁꯤꯡꯁꯦ ꯃꯃꯥ ꯑꯩꯅ ꯄꯣꯛꯂꯨꯕꯅ ꯅꯨꯡꯉꯥꯏꯕ ꯍꯥꯏꯕꯗꯣ ꯀꯔꯤꯅꯣ ꯈꯪꯗ꯭ꯔꯦ꯫ ꯃꯄꯥꯒꯤ ꯃꯤꯅꯨꯡꯁꯤꯗꯨꯁꯨ ꯀꯔꯤꯅꯣ ꯏꯆꯥꯁꯤꯡ ꯑꯁꯤ ꯈꯪꯖꯗ꯭ꯔꯦ꯫ ꯀꯔꯤꯕꯨ ꯊꯣꯛꯂꯒꯕ ꯏꯆꯥꯁꯤꯡꯒꯤ ꯄꯨꯟꯁꯤ?" ꯑꯁꯨꯝꯅ ꯈꯜꯂꯤꯉꯩ ꯃꯉꯥꯁꯨꯕꯤ ꯃꯆꯥꯅꯨꯄꯤ ꯐꯖꯕꯤꯗꯨ ꯃꯤꯀꯞ ꯈꯪꯊꯣꯛ ꯊꯣꯛꯂꯛꯄꯗ ꯃꯃꯥꯒꯤ ꯃꯇꯧꯗꯨ ꯎꯔꯗꯨꯅ, "ꯏꯃꯥ, ꯅꯪ ꯇꯨꯝꯗ꯭ꯔꯤꯕꯣ?" ꯊꯕꯥ ꯃꯆꯥꯗ ꯁꯠ ꯌꯦꯡꯂꯛꯇꯨꯅ, "ꯏꯍꯦ, ꯏꯆꯥꯕꯨ ꯇꯨꯝꯕ ꯌꯥꯗ꯭ꯔꯕ꯭ꯔꯣ?" "ꯌꯥꯏ, ꯑꯗꯣ ꯏꯃꯥꯗꯤ?" "ꯏꯃꯥꯁꯤ ꯀꯩꯅꯣ ꯈꯪꯗꯦ, ꯉꯁꯤꯗꯤ ꯇꯨꯝꯕꯁꯤ ꯏꯌꯥ ꯌꯥꯗꯦ꯫ ꯏꯃꯥ, ꯅꯪ ꯉꯁꯥꯏ ꯄꯥꯕꯒ ꯑꯕꯣꯛꯀꯅ ꯐꯨꯕꯗꯣ ꯌꯥꯝ ꯅꯥꯕ꯭ꯔꯥ? ꯀꯩꯒꯤꯅꯣ ꯏꯃꯥ, ꯄꯥꯕꯒ ꯑꯕꯣꯛꯀꯅ ꯌꯥꯝ ꯐꯠꯇ꯭ꯔꯤꯁꯦ? ꯑꯩꯈꯣꯏꯕꯨ ꯌꯥꯝ ꯊꯤꯅ ꯇꯧꯕꯤꯔꯤꯁꯤ ꯀꯩꯒꯤꯅꯣ?" ꯊꯕꯥ ꯃꯆꯥꯒꯤ ꯋꯥꯍꯪꯗꯨ ꯃꯍꯥꯛ ꯈꯨꯝꯐꯝ ꯈꯪꯗꯦ, ꯇꯨꯃꯤꯟꯅ ꯂꯩ꯫ ꯐꯖꯕꯤ ꯃꯥꯗꯤ ꯃꯃꯥꯒꯤ ꯃꯇꯧꯗꯨ ꯈꯪꯖꯗ ꯃꯈꯥ ꯇꯥꯔꯛꯇꯨꯅ, "ꯑꯗꯨꯒꯤꯁꯨ ꯃꯊꯛꯇ ꯑꯕꯣꯛ ꯄꯥꯕꯗꯤ ꯅꯨꯡꯉꯥꯏꯅ ꯐꯃꯨꯡꯗ ꯇꯨꯝꯃꯤ, ꯑꯗꯨꯒ ꯑꯩꯈꯣꯏꯕꯨꯅ ꯃꯈꯥꯁꯤꯗ ꯀꯥꯆꯤꯟꯁꯤꯗ ꯑꯄꯥꯕ ꯐꯤ ꯃꯆꯥ ꯑꯃ ꯊꯥꯔꯒ ꯇꯨꯝꯍꯜꯂꯤ꯫ ꯑꯗꯨꯁꯨ ꯆꯟꯕꯣꯏ ꯆꯟꯗꯕꯣꯏ ꯐꯃꯨꯡ ꯑꯄꯥꯛꯄ ꯑꯃ ꯏꯍꯥꯡ ꯍꯥꯡꯅ ꯂꯩꯅ ꯂꯩꯅ꯫ ꯄꯥꯕꯒꯤ ꯐꯃꯨꯡꯁꯨ ꯃꯌꯥꯝ ꯆꯥꯎꯏ꯫ ꯑꯗ ꯈꯔ ꯑꯃ ꯇꯨꯝꯂꯒ ꯈꯔ ꯑꯃꯅ ꯑꯍꯥꯡꯕ ꯐꯃꯨꯡꯗꯨꯗ ꯇꯨꯝꯂꯗꯤ ꯅꯨꯡꯉꯥꯏꯗꯧꯅꯤ꯫ ꯁꯨꯃꯥꯏꯅ ꯇꯨꯝꯕꯁꯤꯗꯤ ꯀꯥꯂꯦꯟꯗꯕꯨꯗꯤ ꯐꯩꯌꯦꯕꯨ, ꯁꯥꯕꯅꯤꯅ ꯀꯩꯁꯨ ꯈꯟꯕꯤꯗꯦ꯫ ꯑꯗꯣ ꯅꯤꯡꯊꯝꯊꯥꯗꯗꯤ ꯌꯥꯝ ꯏꯪꯉꯤ꯫ ꯃꯈꯥꯗꯒꯤ ꯐꯥꯎꯒꯠꯂꯛꯄ ꯏꯪꯕꯒ ꯀꯩꯒ, ꯐꯩꯖꯨꯞꯅꯒ ꯃꯔꯣꯜ ꯑꯃ ꯄꯤꯛꯄ ꯑꯄꯥꯕ ꯃꯆꯥ ꯑꯃꯒ, ꯑꯩ ꯇꯟꯖꯥꯠꯅꯤꯉꯣ꯫" ꯊꯕꯥ ꯃꯆꯥꯒꯤ ꯋꯥꯍꯩꯁꯤꯡꯗꯨ ꯇꯥꯔꯒ ꯊꯃꯣꯏꯗꯨ ꯑꯗꯨꯛꯀꯤ ꯃꯇꯤꯛ ꯀꯥꯏꯔꯦ꯫ ꯑꯗꯨꯕꯨ ꯇꯞꯅ ꯃꯆꯥꯗ ꯅꯨꯡꯁꯤꯅ ꯌꯦꯡꯖꯗꯨꯅ, "ꯀꯨꯏꯔꯔꯣꯏꯗ, ꯑꯩꯈꯣꯏꯁꯨꯅꯦ ꯐꯃꯨꯡꯗ ꯇꯨꯝꯕ ꯐꯪꯒꯗꯕ꯫" "ꯑꯌꯥ, ꯑꯁꯦꯡꯕꯒꯤꯔꯣ ꯏꯃꯥ? ꯀꯌꯥꯝ ꯀꯨꯏꯅ ꯂꯩꯔꯒ ꯐꯪꯗꯣꯏꯅꯣ?" "ꯏꯆꯥꯅꯅꯦ ꯍꯌꯦꯡ ꯂꯩꯁꯥꯕꯤ ꯐꯥꯔꯕ ꯀꯥꯟꯗ ꯐꯪꯒꯗꯣꯏꯅꯤ꯫" "ꯑꯗꯨꯗꯤ ꯏꯃꯥ, ꯂꯩꯁꯥꯕꯤ ꯌꯥꯝ ꯊꯨꯅ ꯐꯥꯅꯤꯡꯉꯤ, ꯐꯃꯨꯡ ꯃꯊꯛꯇ ꯇꯨꯝꯕ ꯐꯪꯅꯕ꯫" ꯑꯁꯤ ꯍꯥꯏꯗꯨꯅ ꯐꯖꯕꯤ ꯑꯍꯤꯡꯅꯤ ꯈꯪꯗꯕ ꯃꯈꯩ ꯅꯣꯛꯆꯩ꯫ ꯊꯕꯥ ꯃꯥꯁꯨ ꯃꯆꯥꯒꯤ ꯃꯇꯧꯗꯨ ꯊꯃꯣꯏꯅꯨꯡꯗ ꯆꯩꯅꯥ ꯃꯁꯤꯡ ꯈꯪꯗ ꯐꯥꯎꯅ ꯌꯦꯡꯂꯤ, ꯅꯣꯛꯃꯤ ꯅꯣꯛꯃꯤ꯫ ꯍꯧꯈꯤꯗꯣ ꯃꯇꯝꯗꯤ ꯑꯗꯨꯃꯛ ꯑꯌꯨꯛꯅꯤ꯫ ꯊꯕꯥ ꯆꯥꯛ ꯏꯟꯁꯥꯡ ꯊꯣꯡꯕ ꯊꯥꯛꯄ ꯂꯣꯏꯔꯗꯨꯅ ꯁꯨꯃꯥꯡꯗ ꯑꯃꯣꯠꯄ ꯃꯄꯨꯔꯣꯏꯕ ꯑꯃꯗꯤ ꯃꯅꯦꯝ ꯃꯆꯥꯁꯤꯡꯒꯤ ꯐꯤ ꯈꯔ ꯄꯨꯊꯣꯛꯇꯨꯅ ꯁꯨꯔꯤ꯫ ꯇꯥꯟꯖꯥꯁꯤꯗꯅꯤ ꯀꯦꯇꯨꯀꯤ ꯃꯆꯥꯅꯨꯄꯥꯕꯨ ꯀꯧꯈꯤꯕꯗꯨ꯫ "ꯏꯕꯨꯡꯉꯣ! ꯏꯕꯨꯡꯉꯣ! ꯂꯥꯎ ꯊꯣꯛꯂꯛꯎ! ꯏꯃꯥꯒ ꯋꯥꯔꯤ ꯑꯝꯇ ꯁꯥꯁꯤ꯫ ꯀꯔꯤꯒꯨꯝꯕ ꯑꯝꯇ ꯇꯥꯟꯅꯁꯤ ꯂꯥꯛꯑꯣꯏꯕ꯫" ꯆꯥꯎꯕ ꯃꯥꯁꯨ ꯇꯥꯔꯗꯨꯅ ꯏꯃꯨꯡꯗꯒꯤ ꯊꯣꯔꯛꯇꯨꯅ, "ꯃꯥ, ꯀꯩ ꯍꯥꯏꯒꯦ?" ꯀꯦꯇꯨꯀꯤ ꯁꯨꯃꯥꯡꯗ ꯐꯤ ꯁꯨꯗꯨꯅ ꯂꯩꯔꯤꯕ ꯊꯕꯥꯗ ꯃꯃꯤꯠꯇꯨꯅ ꯐꯩꯅ ꯌꯦꯡꯗꯨꯅ ꯇꯥꯅꯕ ꯃꯑꯣꯡꯗ, "ꯅꯪꯒꯤ ꯂꯨꯍꯣꯡꯕꯒꯤ ꯋꯥꯐꯝꯅꯤ꯫" ꯊꯕꯥ ꯋꯥꯍꯩꯗꯨ ꯇꯥꯕꯗ ꯁꯨꯔꯝꯕ ꯐꯤꯁꯤꯡꯗꯨ ꯆꯞ ꯂꯦꯞꯄꯤ꯫ ꯃꯇꯧꯗꯨ ꯀꯦꯇꯨꯀꯤ ꯑꯃꯗꯤ ꯆꯥꯎꯕ ꯑꯅꯤꯁꯨ ꯎꯔꯤꯕꯅꯤ, ꯑꯗꯨꯕꯨ ꯎꯁꯤꯟꯅꯗꯕ ꯁꯥꯗꯨꯅ ꯈꯣꯟꯖꯦꯜꯗꯨ ꯀꯥ ꯍꯦꯟꯅ ꯍꯧꯅ, "ꯅꯅꯦꯅ ꯁꯤꯜꯂꯛꯄꯅꯤ, ꯅꯨꯄꯤꯗꯣ ꯇꯒꯠ ꯇꯒꯠ ꯇꯦꯛꯂꯤꯕ ꯂꯩꯁꯥꯕꯤꯅꯦ, ꯂꯩꯁꯥꯕꯤ, ꯆꯃꯣꯠꯅꯕꯤ ꯅꯠꯇꯦ꯫ ꯃꯁꯛ ꯃꯇꯧꯒꯗꯣ ꯂꯥꯏ ꯃꯆꯥꯒꯨꯝꯅ ꯐꯖꯩ, ꯏꯃꯥꯁꯨꯅꯦ ꯎꯔꯛꯏ꯫ ꯃꯔꯜ ꯃꯊꯨꯝꯅ ꯃꯔꯣꯜ ꯑꯃ ꯆꯤꯡꯗꯨꯃꯨꯛ ꯋꯥꯡꯉꯤ ꯄꯩꯔꯤꯕ꯫ ꯏꯆꯥꯅꯅꯦ ꯅꯨꯄꯤꯗꯨ ꯂꯨꯍꯣꯡꯂꯕꯗꯤ ꯂꯧ ꯄꯔꯤ ꯇꯔꯨꯛ ꯍꯥꯄꯛꯀꯅꯤ ꯍꯥꯏꯌꯦ꯫ ꯅꯨꯄꯤ ꯃꯆꯥꯗꯨꯅꯁꯨ ꯌꯥꯔꯕꯅꯤ꯫ ꯏꯃꯥꯒ ꯎꯅꯗꯨꯅ ꯋꯥꯔꯤ ꯐꯖꯅ ꯁꯥꯟꯅꯔꯕꯅꯤ꯫ ꯃꯥꯅꯅꯦ ꯅꯪꯒ ꯑꯃꯨꯛꯇꯪ ꯂꯨꯍꯣꯡꯗ꯭ꯔꯤꯉꯩ ꯃꯃꯥꯡꯗ ꯈꯪꯅꯖꯒꯦ ꯍꯥꯏꯔꯤꯌꯦ꯫ ꯑꯗꯣ ꯏꯆꯥꯕꯨ ꯀꯔꯤ ꯈꯜꯂꯤꯒꯦ? ꯀꯩꯗꯧꯔꯨꯅꯤ? ꯃꯍꯨ ꯄꯨꯕꯤꯁꯤꯒ ꯅꯄꯨꯟꯁꯤ ꯆꯨꯞꯄ ꯂꯩꯃꯤꯟꯅꯒꯗꯕꯒꯤ ꯁꯔꯨꯛ ꯅꯨꯄꯤꯗꯨꯒ ꯂꯨꯍꯣꯡꯂꯒ ꯅꯆꯥ ꯄꯤꯕꯥ ꯄꯣꯛꯇꯨꯅ ꯅꯨꯡꯉꯥꯏꯅ ꯍꯦꯛ ꯂꯩꯊꯣꯛꯎ ꯏꯆꯥꯁꯤꯗꯤ꯫" ꯊꯕꯥ ꯃꯅꯦꯝꯒꯤ ꯋꯥꯗꯨ ꯃꯍꯥꯛ ꯇꯥꯕ ꯉꯝꯁꯤꯜꯂꯛꯇ꯭ꯔꯗꯨꯅ ꯃꯈꯨꯠꯇꯨ ꯍꯥꯝꯗꯣꯛꯂꯒ ꯃꯈꯣꯏꯒꯤ ꯃꯅꯥꯛꯇ ꯆꯪꯁꯤꯟꯗꯨꯅ, "ꯏꯃꯥ, ꯀꯩꯅꯣ ꯏꯃꯥꯅ ꯍꯥꯏꯔꯤꯕ ꯋꯥꯗꯨꯕꯣ? ꯅꯃꯧ ꯑꯌꯦꯝꯃ ꯂꯩꯅ ꯂꯩꯅ ꯀꯔꯤꯒꯤ ꯏꯃꯥꯅ ꯑꯗꯨꯝꯅ ꯍꯥꯏꯕꯤꯔꯤꯕꯅꯣ? ꯑꯩꯈꯣꯏ ꯇꯥꯗꯁꯦ ꯃꯆꯥꯅꯨꯄꯤ ꯇꯔꯨꯛ ꯂꯩꯔꯕꯅꯤ꯫ ꯀꯔꯝꯅ ꯑꯃꯨꯛ ꯂꯨꯍꯣꯡꯒꯗꯣꯏꯅꯣ? ꯐꯅ ꯏꯆꯥꯅꯨꯄꯥ ꯄꯣꯛꯇꯦ ꯍꯥꯏꯗꯨꯅ ꯑꯗꯨꯝꯅꯗꯤ ꯇꯧꯕꯤꯒꯅꯨ ꯏꯃꯥ꯫ ꯏꯆꯥꯒꯤ ꯏꯆꯥ ꯆꯞ ꯃꯥꯟꯅꯕꯅꯤ꯫" ꯀꯦꯇꯨꯀꯤ ꯃꯃꯧꯒꯤ ꯋꯥꯗꯨ ꯈꯨꯝꯒꯦ ꯍꯥꯏꯅ ꯃꯌꯥꯗꯨ ꯍꯦꯛ ꯀꯥꯊꯣꯔꯛꯄꯒ ꯈꯪꯍꯧꯗꯦ, ꯆꯥꯎꯕꯅ ꯍꯥꯟꯅ ꯃꯥꯒꯤ ꯂꯣꯏꯅꯕꯤꯕꯨ ꯃꯈꯨꯠ ꯈꯨꯆꯥꯎꯗꯨꯅ ꯊꯕꯥꯒꯤ ꯊꯣꯠꯂꯕ ꯈꯖꯥꯏꯗꯨꯗ ꯍꯥꯏꯖꯤꯟꯗꯨꯅ ꯊꯥꯖꯤꯟꯈꯤ꯫ ꯑꯃꯨꯛꯁꯨ ꯃꯌꯥꯗꯨ ꯀ꯭ꯔꯛ ꯀ꯭ꯔꯛ ꯆꯤꯛꯁꯤꯟꯅꯗꯨꯅ ꯁꯥꯎꯅ, "ꯀꯔꯤ? ꯏꯆꯥꯒꯤ ꯏꯆꯥ ꯆꯞ ꯃꯥꯟꯅꯩꯗꯤ, ꯍꯥ? ꯏꯆꯥ ꯇꯔꯨꯛ ꯂꯩꯔꯦ ꯍꯥꯏꯗꯨꯅ ꯑꯩꯕꯨ ꯀꯔꯤꯗ ꯅꯨꯡꯉꯥꯏꯔꯤꯒꯦ? ꯅꯪꯒꯤ ꯅꯆꯥꯅꯨꯄꯤ ꯇꯔꯨꯛꯇꯨꯗꯤꯅꯦ, ꯏꯃꯨꯡꯁꯤ ꯋꯥꯅꯕ ꯄꯣꯛꯂꯛ, ꯈꯪꯂꯕ꯭ꯔꯥ? ꯍꯌꯦꯡ ꯃꯌꯨꯝ ꯄꯥꯜꯂꯝꯗꯥꯏꯗ ꯑꯎꯟꯄꯣꯠ ꯕꯣꯔꯥ ꯕꯣꯔꯥ ꯄꯨꯒꯦ ꯍꯥꯏꯔꯛꯀꯅꯤ꯫ ꯃꯗꯨꯁꯤꯡꯗꯣ ꯄꯤꯅꯕ ꯍꯣꯠꯅꯕꯗ ꯏꯃꯨꯡꯁꯤ ꯃꯨꯠꯇꯧꯔꯤꯕ꯫ ꯏꯆꯥ ꯄꯤꯕꯥꯅ ꯏꯃꯨꯡꯁꯦ ꯀꯟꯗꯧꯔꯤꯕ꯫ ꯅꯁꯛꯇꯨꯒ ꯌꯦꯡꯅꯤꯡꯗꯦ꯫ ꯆꯪꯈ꯭ꯔꯣ ꯆꯠꯂꯣ꯫ ꯑꯩꯅꯅꯦ, ꯑꯃꯨꯛ ꯍꯟꯅ ꯂꯨꯍꯣꯡꯕ ꯂꯨꯍꯣꯡꯗꯕ ꯃꯁꯤꯗ ꯅꯪꯒꯤ ꯅꯊꯧ ꯇꯥꯗꯦ꯫ ꯏꯆꯥ ꯅꯨꯄꯥ ꯄꯤꯕ ꯉꯝꯗꯕ ꯅꯪꯒ ꯁꯨꯝ ꯂꯩꯕꯒꯤ ꯃꯍꯨꯠ ꯏꯃꯥꯅ ꯍꯥꯏꯔꯤꯕ ꯅꯨꯄꯤꯗꯨꯒ ꯑꯩꯒ ꯂꯨꯍꯣꯡꯒꯅꯤ꯫" "ꯗꯥꯗꯥ, ꯑꯩ ꯑꯃ ꯂꯩꯅ ꯂꯩꯅ ꯀꯔꯝꯅ ꯂꯨꯍꯣꯡꯒꯗꯧꯔꯤꯕꯅꯣ? ꯑꯩꯁꯦ ꯀꯅꯥꯅꯣ?" "ꯍꯩ, ꯏꯁ, ꯑꯩꯁꯦ ꯀꯅꯥꯅꯣ ꯀꯥꯏꯅ ꯍꯥꯏꯕꯤꯒꯦ ꯇꯥꯎ꯫ ꯑꯗꯨ ꯑꯣꯏꯕ ꯇꯥꯔꯗꯤ ꯅꯪꯁꯦ ꯌꯨꯝꯁꯤꯒꯤ ꯃꯤꯅꯥꯏꯅꯤ, ꯃꯤꯅꯥꯏ, ꯈꯪꯂꯕ꯭ꯔꯥ? ꯃꯤꯅꯥꯏ ꯅꯪꯅ ꯑꯩꯈꯣꯏꯗꯒ ꯑꯣꯟꯁꯤꯜꯂꯛꯇꯅ ꯋꯥꯍꯪꯒ ꯍꯪꯕ ꯁꯥꯔꯗꯅ ꯃꯁꯤ ꯃꯃꯥꯏꯁꯤꯗ ꯑꯃꯨꯛꯀ ꯑꯣꯟ ꯑꯣꯟꯅ ꯊꯥꯖꯤꯟꯒꯦꯗ, ꯈꯪꯕ꯭ꯔꯥ ꯑꯗꯣ? ꯋꯥ ꯍꯪꯒꯠꯂꯒ ꯍꯥꯏꯕ ꯁꯥꯔꯗꯅ꯫" "ꯏꯃꯥ!" "ꯅꯪ ꯁꯤꯗ ꯁꯨꯝ ꯂꯩꯔꯤꯁꯤ ꯀꯔꯤꯒꯤꯅꯣ? ꯅꯊꯧ ꯇꯧꯔꯨꯆꯣ ꯍꯥꯏꯈ꯭ꯔꯕ ꯅꯠꯇ꯭ꯔꯣ? ꯐꯤꯁꯤꯡꯁꯤ ꯉꯁꯤ ꯀꯪꯅꯅꯕ ꯂꯣꯏꯅ ꯁꯨꯒꯗꯕꯅꯤ꯫ ꯍꯌꯦꯡ ꯁꯦꯠꯀꯗꯧꯔꯤꯕ꯫" ꯊꯕꯥ ꯀꯞꯇꯨꯅ, "ꯗꯥꯗꯥ, ꯌꯥꯔꯕꯗꯤ꯫" ꯆꯥꯎꯕ ꯀꯟꯅ ꯍꯦꯛꯇ ꯂꯥꯎꯈꯠꯂꯛꯏ꯫ ꯊꯕꯥ ꯃꯥꯁꯨ ꯈꯪꯄ꯭ꯔꯦꯛ ꯈꯪꯅ ꯃꯁꯥꯗꯨ ꯀꯤꯅ ꯐ꯭ꯔꯪ ꯂꯥꯎꯅ ꯆꯣꯡꯈꯠꯂꯤ꯫ "ꯀꯔꯤꯅꯣ? ꯍꯥ? ꯌꯥꯔꯕꯗꯤ ꯍꯥꯏꯗꯤ ꯀꯔꯤꯅꯣ? ꯅꯪꯒ ꯁꯨꯝ ꯂꯩꯃꯤꯟꯅꯔꯒ ꯑꯩꯒꯤ ꯏꯃꯨꯡꯁꯤ ꯃꯨꯠꯂꯣ ꯍꯥꯏꯔꯤꯕ? ꯅꯨꯄꯤꯗꯨꯒ ꯂꯨꯍꯣꯡꯂꯒ ꯑꯩꯒꯤ ꯏꯆꯥ ꯄꯤꯕ ꯄꯣꯛꯇꯨꯅ ꯏꯆꯥ ꯙꯥꯔꯥ ꯁꯟꯗꯣꯛꯀꯗꯧꯔꯤꯕ? ꯆꯠꯂꯣ, ꯅꯁꯛꯇꯨ ꯌꯦꯡꯅꯤꯡꯗꯦ꯫ ꯍꯟꯖꯤꯟ ꯍꯟꯖꯤꯟ ꯍꯥꯏꯔꯕꯁꯤꯐꯥꯎ ꯁꯨꯝ ꯂꯦꯞꯇꯨꯅ ꯑꯅꯝ ꯀꯜꯂꯕꯗꯤ ꯈꯣꯡꯄꯥꯛꯁꯤ ꯆꯥꯎ꯫" "ꯏꯃꯥ!" ꯊꯕꯥ ꯃꯄꯨꯔꯣꯏꯕꯅ ꯈꯪꯍꯧꯗꯅ ꯁꯥꯎꯅ ꯃꯈꯣꯡ ꯈꯣꯡꯄꯥꯛ ꯑꯗꯨꯅ ꯀꯥꯎꯔꯛꯄꯗ ꯂꯩꯃꯥꯏꯗ ꯃꯃꯥꯏꯗꯨ ꯎꯞꯁꯤꯟꯗꯨꯅ ꯇꯨꯁꯤꯜꯂꯤ꯫ ꯃꯃꯥꯅ ꯇꯨꯈꯤꯕꯗꯨꯗ ꯃꯆꯥꯅꯨꯄꯤ ꯑꯍꯜ ꯊꯣꯏꯕꯤ ꯄꯥꯈꯠꯅ ꯆꯦꯟꯁꯤꯜꯂꯛꯇꯨꯅ ꯃꯃꯥꯕꯨ ꯍꯧꯒꯠꯄꯤꯔꯒ ꯃꯄꯥꯗ ꯁꯥꯎꯅ ꯑꯣꯟꯁꯤꯟꯗꯨꯅ, "ꯕꯥꯕꯥ, ꯏꯃꯥꯗ ꯅꯈꯣꯏꯅ ꯑꯁꯨꯝꯅ ꯐꯨꯕꯤꯔꯤꯕꯁꯤ ꯀꯔꯤꯒꯤꯅꯣ? ꯏꯃꯥꯅ ꯅꯈꯣꯏꯗ ꯀꯔꯤ ꯑꯀꯥꯏꯕ ꯋꯥ ꯍꯥꯏꯈꯤꯕ ꯌꯥꯎꯒꯦ? ꯅꯪꯒꯤ ꯅꯇꯨ ꯅꯆꯥꯁꯤꯡꯕꯨ ꯕꯥꯕꯥꯅ ꯀꯔꯤꯒꯤꯅꯣ ꯑꯁꯨꯛ ꯌꯥꯝ ꯅꯨꯡꯁꯤꯗ꯭ꯔꯤꯕꯁꯦ? ꯅꯨꯄꯤ ꯑꯣꯏꯅ ꯄꯣꯛꯂꯨꯕ ꯑꯩꯈꯣꯏꯒꯤ ꯏꯔꯥꯜꯁꯤ ꯀꯔꯤꯅꯣ? ꯕꯥꯕꯥ, ꯑꯩꯈꯣꯏꯕꯨ ꯑꯃꯨꯛꯇ ꯅꯨꯡꯁꯤꯕꯤꯌꯨꯕ꯫" ꯀꯦꯇꯨꯀꯤ ꯃꯊꯕꯥꯛꯇꯨ ꯃꯈꯨꯠꯇꯨꯅ ꯐꯨꯗꯨꯅ, "ꯏꯁ, ꯏꯃꯥ ꯏꯄꯦꯝꯃ, ꯏꯃꯥ ꯏꯄꯦꯝꯃ, ꯑꯩꯗꯤ ꯅꯍꯥꯟ ꯃꯈꯩ ꯈꯪꯕꯨ ꯈꯪꯂꯨꯗꯦ, ꯁꯤꯗꯤ ꯃꯇꯥ ꯑꯃꯒꯤ ꯑꯉꯥꯡꯅꯤꯅ꯫ ꯑꯦ, ꯑꯉꯥꯡ ꯃꯤꯉꯝꯕꯤ, ꯃꯥꯡꯗ ꯂꯦꯞꯂꯤꯕꯁꯤ ꯀꯅꯥꯅꯣ? ꯍꯥ? ꯅꯄꯥ ꯅꯠꯇ꯭ꯔꯥ? ꯅꯄꯥꯁꯤꯗ ꯑꯗꯨꯝꯅ ꯍꯥꯏꯌꯨ ꯍꯥꯏꯗꯅ ꯅꯃꯥꯁꯤꯅ ꯇꯥꯛꯄꯤ ꯇꯝꯕꯤꯕ ꯑꯣꯏꯔꯝꯒꯅꯤ꯫ ꯌꯥꯝ ꯉꯝꯗꯧꯔꯤ꯫ ꯍꯧꯖꯤꯛꯇꯒꯤ ꯑꯁꯤ ꯌꯧꯅ ꯉꯝꯂꯕ ꯑꯁꯤꯅꯗꯤ꯫ ꯍꯦ, ꯅꯪ ꯍꯥꯏꯗꯨ ꯀꯩ? ꯀꯩꯅꯣ ꯍꯥꯏꯕꯅꯦ? ꯍꯥ? ꯅꯪ ꯈꯪꯕ꯭ꯔꯥ? ꯁꯤꯌꯥ, ꯉꯔꯥꯡꯒꯤ ꯉꯥꯈꯥ ꯅꯪꯅꯁꯨ꯫ ꯑꯁꯤ ꯍꯥꯏꯗꯨꯅ ꯆꯥꯎꯕ ꯃꯆꯥꯅꯨꯄꯤꯗꯨꯕꯨ ꯆꯩꯐꯝ ꯇꯥꯕ ꯃꯈꯩ ꯌꯥꯝꯅ ꯇꯝꯊꯤꯅ ꯐꯨꯕꯤꯔꯝꯃꯤ꯫ ꯃꯊꯪꯒꯤ ꯅꯨꯃꯤꯠꯅꯤ ꯏꯕꯦꯜꯂꯩ ꯀꯦꯇꯨꯀꯤꯒꯤ ꯁꯨꯃꯥꯡ ꯃꯌꯥꯏꯗ ꯂꯦꯞꯇꯨꯅ, "ꯀꯦꯇꯨꯀꯤ! ꯍꯩ, ꯀꯦꯇꯨꯀꯤ!" ꯊꯕꯥ ꯏꯃꯨꯡꯗꯒꯤ ꯊꯣꯔꯛꯇꯨꯅ, "ꯏꯟꯗꯣꯝꯆꯥ, ꯀꯥꯈꯠꯄꯤꯔꯣ꯫" ꯏꯕꯦꯜꯂꯩ ꯊꯋꯥꯏ ꯏꯁꯥ ꯁꯥꯗ, "ꯍꯩ, ꯑꯩꯅꯦ ꯅꯪꯒ ꯑꯣꯛꯅꯒꯦꯗ ꯂꯥꯛꯄ ꯅꯠꯇꯦ꯫ ꯗꯥꯎ ꯊꯨꯝꯒ ꯌꯥꯗꯧ ꯃꯥꯟꯗꯦ꯫ ꯏꯃꯨꯡꯗꯅꯦ ꯅꯃꯥꯗꯣ ꯀꯧꯊꯣꯛꯑꯝꯃꯒ ꯊꯨꯅ ꯆꯪꯈꯣ꯫ ꯅꯁꯛꯇꯨ ꯌꯦꯡꯅꯤꯡꯗꯦ꯫" ꯊꯕꯥ ꯍꯥꯏꯔꯛꯂꯤꯕ ꯋꯥꯗꯨ ꯇꯥꯕꯗ ꯅꯨꯡꯉꯥꯏꯇ ꯀꯔꯤꯁꯨ ꯍꯥꯏꯔꯝꯗ ꯏꯃꯨꯡꯗ ꯆꯪꯈꯤꯒꯦ ꯍꯥꯏꯅ ꯃꯃꯥꯏꯗꯨ ꯂꯩꯁꯤꯜꯂꯛꯏ꯫ ꯏꯕꯦꯜꯂꯩ ꯃꯈꯥ ꯇꯥꯅ, "ꯑꯗꯨꯒꯅꯦ, ꯅꯪꯒꯤ ꯅꯆꯥ ꯆꯃꯣꯠꯅꯕꯤꯁꯤꯡꯗꯨ ꯊꯣꯛꯍꯜꯂꯛꯀꯅꯨ꯫ ꯑꯩ ꯌꯥꯝ ꯍꯩꯅꯗꯦꯕ, ꯃꯔꯦꯡ ꯃꯔꯦꯡ ꯆꯠꯂꯦ꯫ ꯅꯆꯥ ꯅꯞꯆꯣꯕꯤꯁꯤꯡꯗꯨ ꯐꯥꯖꯤꯜꯂꯨ꯫" ꯊꯕꯥ ꯀꯔꯤꯁꯨ ꯈꯨꯝꯂꯝꯗ ꯏꯃꯨꯡꯗ ꯆꯪꯗꯨꯅ ꯃꯅꯦꯝꯕꯨ ꯀꯧꯔꯝꯃꯤ꯫ ꯀꯦꯇꯨꯀꯤ ꯇꯍꯥ ꯇꯍꯥ ꯊꯣꯛꯂꯛꯇꯨꯅ, "ꯍꯩꯃꯥ, ꯏꯅꯝꯃ, ꯅꯌꯨꯝꯗ ꯂꯥꯛꯂꯒ ꯁꯨꯝ ꯂꯦꯞꯂꯒ ꯂꯩꯔꯤꯗꯨꯕꯨ ꯀꯔꯤꯒꯤꯅꯣ? ꯅꯥꯎ ꯀꯥꯔꯛꯑꯣ꯫" "ꯍꯣꯏ ꯏꯕꯦꯝꯃ, ꯂꯦꯞꯄ ꯇꯥꯕꯅꯤ꯫ ꯃꯤ ꯂꯥꯛꯂꯒ ꯇꯨꯃꯤꯟꯅ ꯆꯪꯈ꯭ꯔꯕꯅꯤꯅ꯫ ꯀꯧꯁꯟꯗꯅ ꯐꯤꯗꯥ ꯑꯃ ꯀꯩ ꯑꯃ ꯊꯥꯕꯤꯗ꯭ꯔꯕꯅꯤꯅ ꯏꯀꯥꯏꯔꯦ ꯂꯥꯛꯏꯕ ꯑꯩꯗꯤ꯫" "ꯑꯦ, ꯏꯅꯝꯃ, ꯁꯥꯎꯕꯤꯅꯨ, ꯑꯩ ꯇꯧꯒꯦ ꯃꯁꯤ꯫ ꯏꯁ, ꯏꯅꯝꯃ ꯂꯥꯛꯂꯒ ꯃꯥꯅ ꯍꯦꯛꯇ ꯑꯗꯨꯃꯥꯏꯅ ꯇꯧꯕ ꯌꯥꯕ꯭ꯔꯣ?" ꯊꯕꯥ ꯉꯥꯡꯅꯔꯤꯕꯗꯨ ꯏꯃꯨꯡꯗ ꯂꯣꯏꯅ ꯇꯥꯔꯤꯕꯅꯤ꯫ ꯃꯥꯅ ꯇꯨꯃꯤꯟꯅ ꯎꯪꯗꯨꯅ ꯂꯦꯞꯄꯗꯨ ꯎꯔꯒ ꯃꯆꯥꯅꯨꯄꯤ ꯏꯇꯣꯟꯇꯣꯟꯕꯤ ꯃꯦꯂꯩꯅ ꯇꯞꯅ, "ꯏꯃꯥ, ꯂꯥꯛꯏꯁꯦ ꯀꯅꯥꯅꯣ?" ꯊꯕꯥ ꯃꯆꯥꯒꯤ ꯈꯣꯟꯖꯦꯜꯗ ꯋꯥꯈꯜ ꯂꯥꯛꯄꯒꯨꯝ ꯇꯧ ꯃꯆꯥꯗ ꯁꯠ ꯌꯦꯡꯂꯛꯇꯨꯅ, "ꯌꯦꯡꯉꯣꯏ, ꯏꯃꯥ ꯋꯥ ꯍꯥꯏꯒꯦ꯫ ꯅꯪꯅꯦ, ꯂꯥꯛꯂꯤꯕ ꯃꯤꯁꯤꯡꯁꯤꯅ ꯆꯠꯈꯤꯗ꯭ꯔꯤꯐꯥꯎ ꯏꯃꯨꯡ ꯑꯁꯤꯗꯒꯤ ꯊꯣꯛꯄ ꯌꯥꯗꯦꯀꯣ꯫ ꯃꯃꯥꯡꯗ ꯆꯠꯄ ꯌꯥꯗꯦ꯫ ꯍꯦꯛ ꯀꯔꯤꯒꯨꯝꯕ ꯆꯠꯂꯨꯔꯕꯗꯤ ꯅꯕꯣꯛꯅ ꯅꯪꯕꯨ ꯁꯣꯏꯗꯅ ꯐꯨꯕꯤꯅꯤ꯫" ꯃꯦꯂꯩ ꯇꯞꯅ ꯃꯉꯛꯇ ꯅꯣꯝꯗꯨꯅ, "ꯍꯣꯏ, ꯏꯃꯥ꯫" ꯁꯣꯝꯗ ꯃꯄꯥꯟꯗ ꯑꯅꯤꯗꯨ ꯅꯣꯛ ꯅꯣꯛꯇꯅ ꯋꯥꯔꯤ ꯁꯥꯔꯤ꯫ ꯏꯕꯦꯜꯂꯩꯅ, "ꯑꯗꯨꯗꯤ ꯀꯥꯟꯅꯗꯦ꯫ ꯑꯩꯅꯦ ꯉꯁꯤꯃꯛ ꯍꯦꯛꯇ ꯍꯟꯈꯤꯕꯗ ꯅꯨꯄꯤ ꯃꯌꯨꯝꯗꯨꯗ ꯆꯪꯂꯒ ꯋꯥꯁꯦ ꯍꯥꯏꯔꯨꯔꯒꯦ, ꯁꯤꯕꯨ ꯉꯥꯏꯗꯅ꯫" "ꯑꯗꯨꯅꯦ ꯏꯅꯝꯃ꯫ ꯑꯗꯣ ꯏꯅꯝꯃ, ꯑꯩꯒꯤꯗꯤ ꯂꯨꯍꯣꯡꯕꯁꯦ ꯈꯔ ꯊꯨꯖꯤꯟꯁꯤꯁꯤꯗ ꯂꯩ꯫" "ꯑꯗꯨꯕꯨꯗꯤ ꯀꯩꯅꯣ, ꯊꯨꯖꯤꯟꯗ꯭ꯔꯕꯗꯤ ꯃꯤ ꯑꯁꯣꯝ ꯅꯨꯄꯤ ꯃꯌꯨꯝꯗꯤ ꯉꯥꯏꯔꯒ ꯂꯩꯔꯕꯅꯤ꯫ ꯏꯌꯥꯒꯤ ꯋꯥꯗꯨ ꯈꯛ ꯉꯥꯏꯔꯕꯅꯤ꯫" ꯑꯁꯨꯝꯅ ꯊꯥꯃꯨꯛ ꯍꯧꯖꯤꯟꯈ꯭ꯔꯦ꯫ ꯍꯧꯖꯤꯛꯇꯤ ꯆꯥꯎꯕ ꯃꯍꯥꯛꯁꯨ ꯅꯨꯡꯁꯤꯇꯣꯟꯒ ꯌꯥꯝ ꯆꯥꯎꯅ ꯂꯨꯍꯣꯡꯂꯝꯃꯤ꯫ ꯑꯃꯗꯤ ꯅꯨꯡꯁꯤꯇꯣꯟꯅ ꯊꯕꯥꯒ ꯄꯨꯟꯅ ꯂꯩꯕꯗꯨ ꯄꯥꯝꯗ꯭ꯔꯗꯨꯅ ꯃꯅꯦꯝ ꯑꯃꯗꯤ ꯃꯄꯨꯔꯣꯏꯕ ꯑꯅꯤꯒꯤ ꯃꯐꯝꯗ ꯍꯥꯏꯗꯨꯅ ꯊꯕꯥ ꯃꯃꯥ ꯃꯆꯥ ꯃꯈꯣꯏ ꯇꯔꯦꯠꯄꯨ ꯃꯅꯤꯡꯒꯤ ꯏꯪꯈꯣꯜ ꯃꯆꯦꯠ ꯑꯃ ꯂꯩꯔꯤꯕꯗꯨꯗ ꯁꯪꯇꯞ ꯃꯆꯥ ꯑꯃ ꯁꯥꯗꯨꯅ ꯂꯩꯍꯜꯂꯝꯃꯤ꯫ ꯊꯕꯥ ꯍꯧꯖꯤꯛꯇꯤ ꯇꯣꯉꯥꯟꯅ ꯂꯩꯔꯕꯅꯤꯅ ꯃꯁꯥꯗꯨ ꯋꯥꯏꯗꯤ ꯈꯔ ꯁꯪꯂꯦ꯫ ꯃꯅꯦꯝ ꯃꯄꯨꯔꯣꯏꯕ ꯑꯅꯤꯒꯤ ꯃꯤꯑꯣꯠ ꯃꯤꯅꯩꯁꯤꯡꯗꯨ ꯍꯧꯖꯤꯛꯇꯤ ꯐꯈ꯭ꯔꯦ꯫ ꯃꯄꯨꯔꯣꯏꯕꯅ ꯃꯥꯕꯨ ꯊꯑꯣꯏꯕꯤꯗ꯭ꯔꯕꯁꯨ ꯃꯆꯥꯁꯤꯡꯗꯨꯒ ꯄꯨꯟꯅ ꯍꯔꯥꯎꯅ ꯂꯩꯕ ꯍꯥꯏꯕꯗꯨ ꯑꯣꯏꯔꯝꯃꯤ꯫ ꯑꯗꯨꯕꯨ ꯁꯣꯝꯗ ꯀꯦꯇꯨꯀꯤ ꯑꯃꯗꯤ ꯆꯥꯎꯕ ꯑꯅꯤꯗꯤ ꯀꯝꯗꯧꯔꯤ? ꯅꯨꯡꯁꯤꯇꯣꯟ ꯃꯥꯒꯤ ꯈꯨꯗꯣꯝꯕꯤ ꯃꯇꯣꯟꯗ ꯇꯣꯡꯗꯨꯅ ꯎꯔꯨ ꯎꯔꯨ ꯎꯪꯂꯤ꯫ ꯅꯨꯡꯁꯤꯇꯣꯟ ꯃꯥꯅ ꯄꯨꯅꯤꯡꯕ ꯃꯥꯏꯀꯩꯗ ꯄꯨꯗꯨꯅ ꯆꯠꯂꯤ꯫ ꯀꯦꯇꯨꯀꯤ ꯃꯥꯁꯨ ꯄꯥꯝꯖꯕꯤ ꯃꯈꯨꯠ ꯆꯥꯕꯤ ꯃꯃꯧꯅ ꯍꯥꯏꯔꯕꯅꯦ ꯁꯥꯗꯅ ꯀꯔꯤꯝꯇ ꯍꯥꯏꯗꯦ, ꯍꯣꯏ ꯍꯥꯏꯕ ꯋꯥꯍꯩꯁꯤꯗꯒꯤ ꯍꯦꯟꯅ꯫ ꯅꯨꯡꯁꯤꯇꯣꯟ ꯈꯣꯟꯖꯦꯜꯗꯨ ꯏꯌꯥꯛ ꯌꯥꯛꯄ ꯃꯈꯩ, "ꯏꯃꯥ! ꯏꯃꯥ! ꯏꯃꯥ!" ꯀꯦꯇꯨꯀꯤ ꯃꯅꯤꯡꯂꯣꯝꯗꯒꯤ ꯇꯍꯥ ꯇꯍꯥ, "ꯏꯃꯥ ꯂꯥꯛꯑꯦ, ꯏꯃꯥ ꯂꯥꯛꯑꯦ꯫ ꯉꯔꯥꯡꯒꯤ ꯏꯃꯧꯒꯤ ꯐꯤꯁꯤꯡꯗꯣ ꯀꯪꯗꯕ ꯈꯔ ꯌꯥꯎꯏ ꯍꯥꯏꯗꯅ ꯐꯧꯗꯣꯛꯂꯨꯕꯅꯤ꯫ ꯑꯗꯨ ꯏꯃꯥꯕꯨ ꯀꯧꯕꯕꯨ ꯀꯔꯤ ꯍꯥꯏꯒꯦ?" "ꯏꯃꯥ, ꯑꯩꯅ ꯆꯠꯂꯨꯕꯗꯣ ꯑꯣꯏꯔꯝꯃꯦ꯫ ꯑꯩ ꯊꯥ ꯂꯦꯞꯂꯦ, ꯏꯃꯥ꯫ ꯑꯗꯨꯅ ꯌꯥꯔꯤꯕ ꯃꯈꯩ ꯏꯁꯥꯁꯦ ꯂꯦꯡꯗꯅ ꯊꯕꯛ ꯑꯝꯇ ꯁꯨꯗꯅ ꯂꯩꯌꯨ ꯍꯥꯏꯔꯛꯑꯦ꯫" "ꯍꯥ? ꯏꯁ, ꯅꯨꯡꯉꯥꯏꯔꯦꯗ꯫ ꯑꯦ, ꯏꯃꯧꯁꯤꯗꯤ ꯍꯧꯖꯤꯛꯇꯤꯅꯦ ꯀꯔꯤꯝꯇ ꯇꯧꯕ ꯌꯥꯗ꯭ꯔꯦꯀꯣ꯫ ꯅꯁꯥꯗꯨ ꯅꯨꯡꯉꯥꯏꯅ ꯄꯣꯊꯥꯔꯒ ꯑꯗꯨꯝ ꯂꯩꯌꯨ꯫ ꯍꯥꯟꯅꯁꯨ ꯏꯃꯧꯗ ꯇꯧꯍꯟꯗꯦ, ꯑꯗꯣ ꯍꯧꯖꯤꯛꯅ ꯑꯃꯨꯛ ꯍꯦꯟꯅ ꯇꯧꯍꯜꯂꯣꯏ꯫ ꯏꯆꯥꯒ ꯑꯩꯒꯅ ꯂꯣꯏꯅ ꯇꯧꯒꯅꯤ꯫ ꯏꯃꯧꯗꯤꯅꯦ ꯄꯣꯊꯥꯔꯒ ꯂꯩꯊꯣꯛꯎ꯫" ꯑꯁꯨꯝꯅ ꯊꯥ ꯈꯔꯒꯤ ꯃꯇꯨꯡꯗ ꯅꯨꯡꯁꯤꯇꯣꯟ ꯃꯆꯥꯅꯨꯄꯥ ꯑꯃ ꯐꯪꯖꯔꯝꯃꯤ꯫ ꯃꯁꯤꯗꯒꯤ ꯀꯦꯇꯨꯀꯤ ꯃꯥꯗꯤ ꯑꯃꯨꯛꯇ ꯑꯣꯏꯕ ꯂꯣꯏꯔꯦ ꯅꯨꯡꯁꯤꯇꯣꯟꯕꯨ ꯂꯨꯅ ꯆꯥꯟꯅ ꯇꯧꯈꯤꯕ꯫ ꯆꯥꯎꯕ ꯃꯥꯁꯨ ꯍꯔꯥꯎꯒꯤ ꯉꯝꯈꯩ ꯂꯩꯈꯤꯗ꯭ꯔꯦ꯫ ꯊꯕꯥ ꯃꯅꯥꯎꯅ ꯃꯆꯥꯅꯨꯄꯥ ꯑꯃ ꯐꯪꯖꯔꯦ ꯇꯥꯕꯗ ꯇꯞꯅ ꯌꯨꯝꯗꯨꯗ ꯆꯪꯂꯛꯏ꯫ ꯃꯗꯨ ꯎꯕꯗ ꯀꯦꯇꯨꯀꯤꯅ ꯎꯔꯗꯨꯅ ꯇꯍꯥ ꯇꯍꯥ ꯆꯦꯟꯊꯣꯔꯛꯇꯨꯅ ꯊꯕꯥꯕꯨ ꯈꯥꯝꯂꯛꯏ꯫ "ꯍꯦ, ꯀꯗꯥꯏꯗꯅꯣ ꯅꯪ ꯆꯪꯉꯛꯏꯕꯗꯣ?" ꯊꯕꯥ ꯌꯥꯝ ꯇꯞꯅ, "ꯏꯃꯥ, ꯏꯅꯥꯎꯒꯤ ꯃꯅꯥꯛꯇꯅꯤ, ꯑꯉꯥꯡꯗꯨꯁꯨ ꯌꯦꯡꯅꯤꯡꯕ꯫" ꯀꯦꯇꯨꯀꯤ ꯇꯤꯡꯈꯠꯇꯅ ꯂꯥꯎꯈꯠꯂꯛꯏ꯫ "ꯀꯔꯤ? ꯏꯁ! ꯍꯦ, ꯄ꯭ꯔꯞ ꯄ꯭ꯔꯞ ꯊꯨꯅ ꯊꯣꯛꯈꯣ! ꯌꯨꯝꯁꯤꯗꯅꯦ ꯅꯪ ꯈꯣꯡꯒꯨꯜ ꯇꯥꯔꯛꯀꯅꯨ ꯍꯥꯏꯕ ꯅꯠꯇ꯭ꯔꯣ? ꯑꯉꯥꯡ ꯌꯦꯡꯒꯦ ꯀꯥꯏꯅ꯫ ꯏꯁꯨꯗꯨꯗ ꯀꯔꯤ ꯇꯧꯁꯤꯟꯕꯤꯒꯦ ꯍꯥꯏꯔꯤꯕꯅꯣ? ꯅꯆꯥꯅꯨꯄꯥꯗꯤ ꯄꯣꯛꯄ ꯉꯝꯗ꯭ꯔꯕꯅꯤꯅ ꯑꯩꯒꯤ ꯇꯥꯡꯅ ꯐꯪꯖꯕ ꯏꯁꯨ ꯃꯅꯤꯗꯨꯗ ꯀꯜꯂꯛꯇꯅ ꯀꯔꯤ ꯐꯠꯇꯕ ꯇꯧꯁꯤꯟꯕꯤꯔꯝꯒꯦ ꯍꯥꯏꯔꯤꯕꯅꯣ? ꯏꯁꯨꯒꯅꯦ ꯌꯦꯡꯍꯟꯕ ꯌꯥꯕ ꯅꯠꯇꯦ ꯅꯉꯣꯟꯗ꯫ ꯏꯁꯨꯗ ꯐꯠꯇ ꯅꯨꯡꯗ ꯊꯣꯛꯄ ꯌꯥꯕ ꯅꯠꯇꯦꯌꯦ꯫" "ꯏꯃꯥ, ꯑꯩ ꯑꯉꯥꯡꯗꯨꯗ ꯀꯔꯤꯁꯨ ꯇꯧꯔꯣꯏ꯫ ꯏꯅꯥꯎꯒꯤ ꯃꯆꯥꯗꯤ ꯑꯩꯒꯤꯁꯨ ꯏꯆꯥ ꯅꯠꯇꯕ꯭ꯔꯣ? ꯀꯔꯝꯅ ꯑꯩꯅ ꯏꯆꯥꯗꯨꯗ ꯐꯠꯇꯕ ꯑꯃ ꯇꯧꯕ ꯉꯝꯗꯧꯔꯤꯕꯅꯣ?" ꯃꯁꯤ, ꯃꯁꯤ, ꯃꯆꯤꯟꯁꯤ ꯀꯌꯥꯗ ꯍꯩꯅ ꯈꯨꯝꯂꯤꯕꯅꯤ ꯌꯦꯡꯉꯨꯅꯦ ꯃꯁꯦ꯫ ꯍꯩ, ꯇꯥꯠ ꯍꯩꯕꯤ! ꯅꯇꯥꯗꯨ ꯈꯪꯖꯔꯦ꯫ ꯌꯥꯔꯦ, ꯊꯣꯛꯄꯤꯈ꯭ꯔꯣ, ꯆꯠꯄꯤꯈ꯭ꯔꯣ꯫ ꯑꯃꯨꯛ ꯍꯟꯅ ꯌꯨꯝꯁꯤ ꯆꯪꯂꯛꯀꯅꯨ꯫ ꯍꯦꯛ ꯆꯪꯂꯛꯂꯕ, ꯅꯃꯥ ꯅꯆꯥ ꯏꯪꯈꯣꯜ ꯃꯆꯦꯠ ꯑꯃ ꯐꯪꯖꯔꯤꯕꯗꯣ, ꯃꯗꯨ ꯇꯥꯛ ꯃꯨꯜꯂꯦ ꯈꯪ꯫ ꯑꯁꯤ ꯍꯥꯏꯗꯨꯅ ꯁꯥꯎꯅ ꯀꯦꯇꯨꯀꯤ ꯊꯕꯥꯒꯤ ꯃꯁꯥꯗꯨ ꯄꯥꯏꯗꯨꯅ ꯂꯥꯛꯇꯨꯅ ꯏꯟꯊꯣꯛꯈꯤ꯫ ꯃꯇꯝ ꯃꯥꯅ ꯀꯅꯥꯁꯨ ꯍꯟꯅ ꯌꯦꯡꯂꯝꯗ ꯆꯠꯈꯤꯕꯅ ꯍꯧꯖꯤꯛꯇꯤ ꯆꯍꯤ ꯈꯔ ꯍꯧꯖꯤꯟꯈ꯭ꯔꯦ꯫ ꯊꯕꯥꯒꯤ ꯃꯆꯥꯅꯨꯄꯤꯁꯤꯡꯗꯨꯁꯨ ꯂꯩꯁꯥ ꯃꯄꯨꯡ ꯐꯥꯔꯦ꯫ ꯃꯁꯤꯗꯁꯨ ꯅꯠꯇꯅ ꯅꯨꯡꯁꯤꯇꯣꯟꯒꯤ ꯃꯆꯥꯅꯨꯄꯥ ꯄꯥꯔꯤ ꯃꯥꯁꯨ ꯄꯥꯈꯪ ꯐꯥꯔꯦ꯫ ꯑꯗꯨꯕꯨ ꯄꯥꯔꯤ ꯃꯄꯥ ꯃꯃꯥ ꯑꯅꯤꯅ ꯀꯦꯅ ꯃꯧꯅ ꯌꯣꯛꯂꯛꯄꯒꯤ ꯍꯧꯅꯕꯤ ꯃꯁꯥꯗꯨ ꯑꯋꯥꯕ ꯀꯔꯤꯅꯣ ꯈꯪꯗꯦ꯫ ꯌꯥꯝꯅ ꯉꯥꯎꯁꯟꯅꯕ ꯃꯤꯁꯛ ꯑꯃ ꯑꯣꯏꯔꯝꯃꯤ꯫ ꯑꯗꯨꯒ ꯊꯕꯥꯒꯤ ꯃꯆꯥꯅꯨꯄꯤ ꯇꯔꯨꯛꯅ ꯈꯨꯜ ꯂꯩꯀꯥꯏꯗꯨꯗ ꯃꯔꯝ ꯃꯣꯛꯄ, ꯍꯣꯠꯅꯕ ꯀꯟꯕ, ꯏꯪ ꯇꯞꯄꯗ ꯍꯥꯏꯅꯩ ꯁꯣꯟꯅꯔꯝꯃꯤ꯫ ꯀꯦꯇꯨꯀꯤ ꯃꯥꯁꯨ ꯃꯥꯒꯤ ꯃꯇꯝꯅ ꯌꯧꯔꯛꯂꯕꯗ ꯂꯥꯏꯔꯝꯂꯦꯟꯗ ꯇꯤꯟꯈ꯭ꯔꯦ꯫ ꯑꯗꯨꯕꯨ ꯀꯦꯇꯨꯀꯤ ꯁꯤꯔꯝꯗꯥꯏ ꯃꯤꯀꯨꯞꯇꯨ ꯌꯥꯝ ꯋꯥꯅ ꯂꯩꯈꯤ꯫ ꯃꯁꯥꯅ ꯇꯧꯖꯔꯨꯕꯁꯤꯡꯒꯤ ꯃꯍꯩ ꯆꯥꯎꯅ ꯐꯪꯈꯤ꯫ ꯃꯆꯥꯅꯨꯄꯥ ꯑꯃꯗꯤ ꯃꯥꯒꯤ ꯃꯈꯨꯠ ꯆꯥꯕꯤ ꯄꯥꯝꯖꯅ ꯊꯤꯖꯈꯤꯕꯤ ꯃꯃꯧ ꯅꯨꯄꯤ ꯅꯨꯡꯁꯤꯇꯣꯟꯅ ꯅꯣꯡꯃꯗ ꯁꯦꯕꯥ ꯇꯧꯕꯤꯈꯤꯗꯦ, ꯍꯟꯅ ꯐꯥꯎꯕ ꯌꯦꯡꯈꯤꯗꯦ꯫ ꯀꯦꯇꯨꯀꯤ ꯁꯤꯔꯝꯗꯥꯏ ꯃꯤꯀꯨꯞꯇ ꯊꯕꯥꯕꯨ ꯌꯥꯝꯅ ꯅꯨꯡꯁꯤꯔꯛꯈꯤ꯫ ꯊꯕꯥꯗ ꯋꯥꯍꯩ ꯈꯔ ꯍꯥꯏꯅꯤꯡꯕꯅꯤ, ꯍꯥꯏꯕ ꯉꯝꯗ ꯑꯗꯨꯃꯛ ꯌꯥꯝꯅ ꯋꯥꯅ ꯊꯋꯥꯏꯗꯨ ꯊꯥꯈꯤ꯫ ꯊꯣꯏꯕꯤ ꯃꯃꯥꯕꯨ ꯀꯧ ꯀꯧꯗꯨꯅ ꯆꯪꯂꯛꯏ꯫ "ꯏꯃꯥ! ꯏꯃꯥ! ꯏꯃꯥ ꯁꯤꯗ ꯂꯩꯌꯦ, ꯆꯪꯂꯛꯎ꯫" ꯊꯣꯏꯕꯤ ꯃꯈꯥꯗ ꯒꯤꯠ ꯍꯦꯛꯇ ꯐꯝꯊꯩ, ꯑꯗꯨꯒ ꯍꯔꯥꯎꯅ ꯅꯣꯛꯇꯨꯅ, "ꯏꯃꯥ, ꯌꯦꯡꯉꯨ ꯇꯨ, ꯉꯁꯤꯒꯤ ꯊꯔꯣꯏ ꯈꯨꯌꯥꯝꯁꯦ꯫ ꯌꯥꯝ ꯇꯥꯔꯝꯖꯥꯠꯅꯤ꯫ ꯄꯥꯇ꯭ꯔꯁꯦ ꯄꯤꯛ ꯊꯟꯕꯁꯤꯗ ꯍꯥꯞꯅꯤꯡꯉꯥꯏ ꯌꯥꯎꯗ꯭ꯔꯗꯅ ꯎꯄꯥꯏ ꯂꯩꯇꯗꯅ ꯍꯜꯂꯛꯑꯕꯅꯤ꯫ ꯏꯁ, ꯌꯥꯝꯃꯤꯅꯦ ꯁꯤꯗꯤ꯫ ꯏꯃꯥ, ꯌꯥꯝ ꯌꯥꯝꯕꯅꯤꯅ ꯑꯩꯈꯣꯏꯒꯤꯁꯨ ꯈꯔ ꯂꯧꯍꯧꯔꯁꯦ, ꯑꯗꯨꯒ ꯈꯔ ꯑꯃꯅ ꯌꯣꯜꯂꯁꯤ꯫ ꯁꯦꯜꯁꯨ ꯌꯥꯝ ꯐꯪꯅꯤ꯫ ꯍꯧꯖꯤꯛꯅꯦ ꯊꯔꯣꯏ ꯌꯥꯝ ꯇꯥꯡꯕꯅꯤ꯫" ꯃꯦꯂꯩ ꯃꯃꯥꯒꯤ ꯃꯅꯥꯛ ꯆꯪꯂꯛꯄꯗ ꯃꯆꯦꯅ ꯈꯨꯜꯂꯛꯂꯤꯕ ꯊꯔꯣꯏꯁꯤꯡꯗꯨ ꯎꯕꯗ, "ꯑꯌꯥ, ꯆꯦ, ꯈꯨꯌꯥꯝꯁꯤꯗꯤ ꯂꯣꯏ ꯌꯣꯟꯗꯣꯏꯔꯣ? ꯈꯔ ꯈꯥꯛꯎꯁꯦ, ꯍꯌꯦꯡ ꯑꯌꯨꯛ ꯊꯣꯡꯁꯦꯕ꯫ ꯑꯩ ꯆꯥꯅꯤꯡ ꯆꯥꯅꯤꯡ ꯂꯩꯔꯝꯃꯤꯅꯦꯕ꯫" ꯊꯕꯥ ꯅꯣꯛꯇꯨꯅ, "ꯃꯁꯤꯅ ꯆꯥꯅꯤꯡꯕ ꯑꯍꯥꯎꯕꯁꯤꯗꯤ ꯀꯔꯤꯗꯕꯨ ꯍꯥꯏꯔꯨꯅꯤ? ꯅꯆꯦꯅ ꯉꯁꯥꯏꯅ ꯈꯥꯏꯗꯣꯛꯇꯨꯅ ꯊꯝꯈ꯭ꯔꯕꯅꯤ꯫ ꯑꯗꯨ ꯀꯛꯄꯗꯤ ꯅꯪꯅ ꯀꯛꯄ ꯇꯥꯕ꯫ ꯑꯗꯨꯕꯨ ꯀꯣꯛ ꯀꯛꯊꯣꯛꯂꯒ ꯂꯣꯏꯔꯦ꯫ ꯑꯁ, ꯀꯩꯅꯣ? ꯍꯧꯖꯤꯛꯀꯤꯗꯨꯕꯣ ꯍꯧꯏꯍꯦ꯫ ꯅꯥꯎꯅ ꯂꯥꯎꯕꯒꯤ ꯃꯥꯟꯗ꯭ꯔꯣ ꯃꯈꯣꯜꯗꯣ? ꯃꯥꯅꯤꯗ꯫ ꯃꯥꯅꯤ꯫ ꯃꯆꯥꯅꯨꯄꯥ ꯌꯥꯝ ꯄꯥꯝꯕ꯫ ꯍꯧꯖꯤꯛꯇꯤ ꯅꯨꯡꯉꯥꯏꯕꯗ ꯃꯇꯣꯟ ꯊꯣꯛꯂꯕꯅꯤ ꯅꯄꯥꯁꯤ꯫" ꯊꯣꯏꯕꯤ ꯑꯃꯗꯤ ꯃꯦꯂꯩ ꯍꯦꯛꯇ ꯄꯨꯟꯅ ꯀꯟꯅ ꯀꯟꯅ, "ꯑꯁ, ꯄꯥꯕꯗꯨ ꯄꯜꯂꯛꯀꯅꯨ꯫ "ꯑꯦ, ꯈꯪꯉꯤꯅꯦꯍꯦ ꯅꯈꯣꯏ ꯑꯅꯤꯕꯣ꯫" ꯕꯦꯂꯩꯁꯥꯎꯅ, "ꯋꯥꯈꯜꯁꯦ ꯌꯥꯝ ꯅꯨꯡꯉꯥꯏꯅ ꯂꯩꯖꯔꯝꯕꯅꯤ꯫ ꯑꯗꯣ ꯄꯥꯕ ꯍꯦꯛ ꯄꯜꯂꯛꯄꯒ ꯈꯣꯏꯗꯧꯁꯦ ꯍꯦꯛꯇ ꯊꯤꯠꯄ꯫ ꯏꯄꯥ ꯑꯣꯏꯔꯁꯨ ꯍꯩꯅꯗꯦ꯫ ꯃꯆꯥꯕꯨ ꯅꯨꯡꯁꯤꯕ ꯉꯝꯗꯕ ꯃꯥꯗꯤ ꯋꯥꯁꯅꯨ꯫ ꯃꯊꯤꯁꯦ ꯕꯤꯔꯤ ꯕꯤꯔꯤ ꯍꯦꯛ ꯊꯤꯠꯄ ꯃꯈꯩ ꯋꯥꯁꯅꯨ ꯍꯥꯏꯁꯤꯅꯤ꯫" ꯊꯣꯏꯕꯤꯅ, "ꯑꯗꯨꯅꯤ, ꯋꯥꯁꯅꯨ꯫ ꯃꯁꯥꯅ ꯇꯧꯖꯕꯅ ꯃꯁꯥꯅ ꯐꯪꯖꯕꯅꯤ꯫ ꯑꯗꯣ ꯏꯃꯥ, ꯅꯪꯁꯨꯅꯤ꯫ ꯄꯥꯕꯒꯤ ꯃꯇꯧꯁꯤ ꯌꯦꯡꯂꯒ ꯁꯨꯠ ꯁꯨꯠꯀ ꯇꯧꯗꯅ ꯀꯞꯇꯅ ꯂꯩꯔꯝꯒꯅꯨ ꯑꯃꯨꯛ꯫ ꯅꯣꯡꯃꯇ ꯃꯥꯅ ꯏꯃꯥ ꯏꯆꯥꯗ ꯍꯟꯅ ꯌꯦꯡꯕꯤꯔꯛꯄ ꯅꯠꯇꯦ꯫" ꯆꯥꯎꯕ ꯃꯁꯥꯗꯨ ꯈꯪꯍꯧꯗꯅ ꯌꯥꯝꯅ ꯀꯟꯅ ꯅꯥꯔꯛꯇꯨꯅ ꯍꯧꯖꯤꯛꯇꯤ ꯐꯃꯨꯡꯗ ꯇꯥꯗꯨꯅ ꯂꯩꯔꯤ꯫ ꯅꯨꯡꯁꯤꯇꯣꯟ ꯃꯥꯗꯤ ꯃꯄꯨꯔꯣꯏꯕ ꯃꯥꯅ ꯑꯗꯨꯛ ꯀꯟꯅ ꯅꯥꯔꯤꯕꯗꯨ ꯍꯟꯅꯒ ꯌꯦꯡꯕꯤꯕ ꯅꯠꯇꯦ꯫ ꯄꯥꯔꯤ ꯃꯥꯁꯨ ꯃꯥꯒꯤ ꯊꯣꯛꯄ ꯑꯃꯗꯅꯤ ꯂꯩꯔꯤꯕ꯫ ꯆꯥꯎꯕ ꯃꯁꯥꯗꯨ ꯌꯥꯝ ꯋꯥꯅ, "ꯅꯨꯡꯁꯤꯇꯣꯟ, ꯅꯨꯡꯁꯤꯇꯣꯟ!" ꯅꯨꯡꯁꯤꯇꯣꯟ ꯁꯥꯎꯅ ꯀꯟꯅ ꯍꯦꯛꯇ, "ꯍꯣ, ꯀꯔꯤꯅꯣ? ꯁꯣꯔꯒ ꯍꯣꯟꯕ ꯁꯪꯕ ꯅꯠꯇꯦ꯫ ꯀꯧꯈꯤꯕꯁꯤꯅ ꯀꯧꯈꯤꯕꯁꯤꯅ ꯑꯃꯨꯛꯇꯣꯏꯕ꯫ ꯅꯥꯔꯕꯗꯤ ꯇꯨꯃꯤꯟꯅ ꯂꯩꯕ ꯌꯥꯗ꯭ꯔꯣ? ꯀꯣꯏꯀꯧ ꯀꯣꯏꯀꯧ ꯀꯧꯔꯤꯕꯁꯤꯕꯣ? ꯀꯔꯤ ꯇꯧꯔꯒꯦ?" "ꯍꯩ, ꯑꯩꯕꯨ ꯀꯌꯥꯝ ꯀꯟꯅ ꯀꯧꯔꯒꯦ ꯅꯪꯕꯨ? ꯏꯁꯤꯡ ꯈꯤꯇ ꯊꯛꯀꯦ ꯍꯥꯏꯗꯨꯅ ꯀꯧꯕꯅꯤ꯫ ꯉꯁꯥꯏ ꯑꯌꯨꯛꯇꯒꯤ ꯄꯨꯛꯁꯤ ꯀꯔꯤꯝꯇ ꯇꯥꯗ꯭ꯔꯤꯕꯅꯤ꯫ ꯅꯃꯥ ꯅꯆꯥꯗꯤ ꯀꯔꯤꯅꯣ, ꯌꯦꯟꯂ ꯀꯔꯤꯅꯣ ꯊꯣꯡꯂꯒ ꯆꯥꯈ꯭ꯔꯕꯗꯥꯏ? ꯑꯩꯗꯤ ꯃꯗꯨꯁꯨ ꯆꯥꯕ ꯌꯥꯗꯗꯅ ꯑꯗꯨꯝ ꯆꯥꯈꯤꯗ꯭ꯔꯦ꯫" "ꯆꯥꯗ꯭ꯔꯕꯗꯤ ꯇꯣꯛꯆꯔꯦ ꯀꯩꯅꯣ꯫ ꯑꯩꯈꯣꯏ ꯄꯤꯖꯗꯕꯗꯤ ꯅꯠꯇꯦ꯫ ꯑꯁ, ꯑꯩꯅꯦ ꯉꯥꯏꯍꯥꯛꯇ ꯍꯤꯞꯂꯨꯈꯤꯒꯦ꯫ ꯍꯟꯗꯛꯇꯤ ꯀꯧꯔꯛꯀꯅꯨꯀꯣ꯫ ꯏꯁꯤꯡꯒꯗꯣ ꯊꯛꯂꯨꯅꯨ꯫ ꯀꯩꯗꯧꯅꯅꯕꯅꯣ? ꯑꯗꯨꯝ ꯄꯪꯂꯩ ꯃꯔꯩꯌꯨ꯫ ꯀꯩꯗꯧꯗꯣꯏꯅꯣ ꯅꯪꯅ ꯏꯁꯤꯡ ꯊꯛꯂꯒ?" ꯑꯁꯤ ꯍꯥꯏꯗꯨꯅ ꯃꯐꯤꯗꯨ ꯐꯦꯠ ꯍꯥꯏꯗꯨꯅ ꯏꯃꯨꯡꯗ ꯆꯪꯈꯤ꯫ ꯆꯥꯎꯕ ꯍꯧꯖꯤꯛꯇꯗ ꯃꯍꯥꯛ ꯃꯁꯥꯗꯨ ꯅꯤꯡꯉꯝꯗꯕꯅ ꯄꯤꯛ ꯊꯜꯂꯦ꯫ ꯊꯕꯥꯗ ꯃꯍꯥꯛꯅ ꯇꯧꯈꯤꯕ ꯃꯆꯥꯅꯨꯄꯤꯁꯤꯡꯕꯨ ꯅꯣꯡꯃꯇ ꯍꯟꯅ ꯌꯦꯡꯕꯤꯈꯤꯗꯕꯁꯤꯡꯗꯨ ꯅꯤꯡꯁꯤꯡꯗꯨꯅ ꯆꯥꯎꯕ, "ꯃꯥꯅꯤ, ꯏꯁꯥꯅ ꯇꯧꯖꯔꯨꯕ ꯑꯗꯨꯅ ꯏꯁꯥꯅ ꯐꯪꯖꯕꯅꯤ꯫ ꯏꯆꯥꯅꯨꯄꯥ ꯄꯥꯝꯕꯒꯤ ꯃꯌꯥꯏꯅ ꯑꯩꯅ ꯏꯆꯥꯅꯨꯄꯤ ꯇꯔꯨꯛꯄꯨ ꯀꯌꯥꯗ ꯇꯥꯊꯤ ꯇꯥꯑꯣꯏꯅ ꯇꯧꯔꯨꯕ, ꯃꯗꯨꯒꯤ ꯃꯍꯩ ꯑꯩ ꯉꯁꯤꯗꯤ ꯆꯞ ꯆꯥꯅ ꯐꯪꯂꯦ꯫ ꯑꯩꯁꯦ ꯀꯌꯥꯗ ꯐꯠꯇꯕ ꯃꯄꯥ ꯑꯃ ꯑꯣꯏꯔꯝꯂꯤꯕ꯫ ꯏꯆꯥꯁꯤꯡꯅ ꯑꯩꯕꯨ ꯀꯌꯥꯗ ꯋꯥꯔꯧꯔꯝꯒꯅꯤ ꯉꯁꯤꯗꯤ꯫ ꯊꯕꯥ, ꯑꯣꯟꯊꯣꯛꯅ ꯅꯤꯡꯉꯝꯈꯤꯗ꯭ꯔꯦꯗ꯫" ꯑꯣ꯫ ꯍꯥꯏꯅ ꯍꯥꯏꯅ ꯃꯇꯝ ꯈꯔ ꯍꯧꯖꯤꯟꯈꯤ꯫ ꯅꯣꯡꯃꯒꯤ ꯅꯨꯃꯤꯠꯅꯤ꯫ ꯌꯥꯝꯅ ꯊꯥꯖꯗꯅ ꯆꯥꯎꯕꯗꯨ ꯉꯁꯤꯗꯤ ꯊꯕꯥꯒꯤ ꯌꯨꯝꯒꯤ ꯁꯨꯃꯥꯡ ꯃꯇꯣꯟꯗ ꯊꯕꯥ ꯑꯃꯗꯤ ꯃꯆꯥꯅꯨꯄꯤ ꯇꯔꯨꯛꯇꯨꯒꯤ ꯃꯥꯡꯗ ꯂꯦꯞꯂꯔꯤ꯫ ꯃꯈꯣꯏ ꯄꯨꯂꯞ ꯌꯥꯝꯅ ꯉꯛꯅ ꯑꯃꯒ ꯑꯃꯒ ꯌꯦꯡꯅꯗꯨꯅ ꯂꯩ꯫ ꯈꯔ ꯃꯆꯤꯟ ꯌꯥꯡꯕꯤ ꯃꯦꯂꯩꯗꯤ ꯁꯠ ꯍꯦꯛꯇ, "ꯀꯩꯅꯣ ꯑꯩꯅ ꯎꯔꯤꯁꯤ ꯑꯁꯦꯡꯕꯔꯣ? ꯃꯪꯗꯤ ꯅꯠꯇꯦꯀꯣ ꯂꯥꯛꯂꯤꯕ ꯃꯤꯁꯦ? ꯃꯅꯥꯎꯒꯤ ꯋꯥꯗꯨ ꯇꯥꯔꯒ ꯌꯥꯏꯁꯦꯟꯕꯤꯅ, "ꯏꯃꯥ ꯏꯆꯥꯒꯤ ꯃꯐꯝꯗ ꯀꯔꯝꯕ ꯑꯅꯧꯕ ꯆꯩꯅꯥ ꯑꯃꯨꯛ ꯄꯤꯒꯦ ꯍꯥꯏꯅ ꯂꯥꯛꯂꯤꯕꯖꯥꯠꯅꯣ?" ꯊꯕ ꯃꯆꯥꯁꯤꯡꯕꯨ ꯆꯩꯔꯛꯏ꯫ "ꯍꯩ, ꯇꯨꯃꯤꯟꯅ ꯑꯝꯇ ꯂꯩꯌꯨ ꯅꯈꯣꯏ꯫ ꯆꯪꯉꯨ, ꯅꯈꯣꯏ ꯀꯅꯥꯅꯣꯃ ꯐꯤꯗꯥ ꯄꯨꯊꯣꯔꯛꯎ꯫ ꯅꯄꯥꯁꯦ ꯐꯤꯗꯥ ꯊꯥꯎ꯫ ꯌꯨꯝꯗ ꯂꯥꯛꯄ ꯃꯤꯗ ꯐꯅ ꯐꯠꯇꯕ ꯑꯣꯏꯔꯕꯁꯨ ꯐꯤꯗꯥ ꯐꯥꯎꯕꯗꯤ ꯊꯥꯁꯤ ꯏꯆꯥꯁꯥ꯫" ꯆꯥꯎꯕ ꯉꯥꯡꯅꯔꯤꯕ ꯈꯨꯗꯤꯡ ꯇꯥꯏ꯫ ꯃꯍꯥꯛ ꯉꯁꯤꯗꯤ ꯃꯆꯥꯁꯤꯡꯒꯤ ꯃꯥꯡꯗ ꯏꯀꯥꯏꯕꯅꯁꯨ ꯂꯣꯏ꯫ ꯆꯠꯂꯁꯤꯔꯥ ꯍꯥꯏꯅ ꯑꯃꯨꯛꯁꯨ ꯈꯜꯂꯛꯏ꯫ ꯑꯗꯨꯕꯨ ꯑꯔꯩꯕ ꯊꯧꯅꯥ ꯄꯨꯝꯕ ꯈꯣꯝꯖꯤꯟꯗꯨꯅ ꯇꯞꯅ ꯆꯪꯁꯤꯜꯂꯛꯇꯨꯅ ꯀꯧꯔꯛꯏ ꯊꯕꯥ꯫ "ꯊꯕꯥ!" ꯊꯕꯥ ꯃꯤꯡꯒꯧꯗꯨ ꯇꯥꯕꯗ ꯃꯁꯥꯗꯨ ꯁ꯭ꯋꯥꯏ ꯂꯥꯎꯏ꯫ ꯀꯨꯏꯔꯦ ꯃꯄꯨꯔꯣꯏꯕꯅ ꯑꯗꯨꯝꯅ ꯅꯨꯡꯁꯤꯅ ꯃꯥꯕꯨ ꯀꯧꯔꯛꯈꯤꯗꯕ꯫ ꯊꯕꯥ ꯐꯥꯎꯔꯛꯂꯤꯕ ꯏꯍꯨꯜ ꯄꯨꯝꯕ ꯐꯥꯖꯤꯟꯗꯨꯅ, "ꯏꯃꯥ ꯏꯆꯥꯒꯤ ꯅꯥꯛꯇ ꯂꯥꯛꯄꯗꯤ ꯀꯔꯤ ꯂꯩꯔꯦ?" ꯋꯥꯍꯪꯁꯤꯗ ꯃꯆꯥꯅꯨꯄꯤ ꯇꯔꯨꯛꯇꯨ ꯄꯨꯂꯞꯅ ꯆꯥꯎꯕꯗ ꯌꯥꯝꯅ ꯂꯥꯡꯇꯛꯅꯕ ꯃꯤꯠꯌꯦꯡ ꯑꯃꯗ ꯌꯦꯡꯂꯛꯏ꯫ ꯆꯥꯎꯕ ꯉꯥꯏꯍꯥꯛꯇꯤ ꯇꯨꯃꯤꯟꯅ ꯂꯩ꯫ ꯊꯕꯥ ꯃꯇꯧꯗꯨꯗ ꯑꯃꯨꯛꯁꯨ, "ꯆꯤꯡꯅꯕ ꯂꯩꯇ ꯍꯥꯏꯕꯤꯌꯨ, ꯏꯃꯥ ꯏꯆꯥꯒꯤ ꯃꯐꯝꯗ ꯀꯔꯤ ꯍꯥꯏꯅꯤꯡꯕꯒꯦ?" "ꯊꯕꯥ, ꯑꯩ ꯅꯐꯝꯗ ꯌꯥꯝ ꯂꯥꯟꯈ꯭ꯔꯦ꯫ ꯑꯩꯕꯨ ꯅꯃꯥ ꯅꯆꯥ ꯅꯈꯣꯏ ꯇꯔꯦꯠꯅ ꯑꯃꯨꯛꯇ ꯉꯥꯛꯄꯤꯌꯨ꯫ ꯑꯩ ꯍꯧꯖꯤꯛꯇꯗ ꯌꯥꯝꯅ ꯅꯤꯡꯉꯝꯂꯛꯇ꯭ꯔꯦ꯫ ꯏꯆꯥ ꯅꯨꯄꯥ ꯈꯛꯇꯅ ꯏꯆꯥꯅꯤ ꯈꯜꯂꯨꯕ ꯑꯩꯒꯤ ꯋꯥꯈꯜꯁꯦ ꯌꯥꯝꯅ ꯂꯥꯜꯂꯝꯂꯦ꯫ ꯅꯨꯄꯤꯁꯨ ꯏꯆꯥꯅꯤ, ꯏꯆꯥꯒꯤ ꯏꯆꯥ ꯆꯞ ꯃꯥꯟꯅꯩ꯫ ꯈꯦꯠꯅꯕ ꯂꯩꯇꯦ ꯍꯥꯏꯕ ꯍꯧꯖꯤꯛꯇ ꯏꯁꯥꯒꯤ ꯄꯥꯡꯒꯜꯅ ꯃꯌꯦꯡ ꯇꯥꯔꯛꯂꯕ ꯑꯁꯤꯇꯗ ꯈꯪꯖꯔꯛꯏ꯫ ꯃꯇꯝꯗꯣ ꯈꯔ ꯈꯖꯤꯛ ꯍꯦꯟꯗꯣꯛꯈ꯭ꯔꯕ ꯃꯥꯜꯂꯤ꯫ ꯍꯧꯖꯤꯛꯇ ꯏꯐꯝꯗ ꯆꯪꯖꯔꯛꯂꯒ ꯑꯩꯅ ꯃꯈꯣꯏ ꯇꯥꯗꯕꯨ ꯀꯔꯝꯅ ꯉꯥꯛꯄꯤꯌꯨ ꯍꯥꯏꯕꯅꯣ? ꯑꯩ ꯅꯪꯕꯨ ꯉꯥꯛꯄꯤꯕ ꯉꯝꯒꯗꯕ ꯃꯥꯟꯗꯦ꯫ ꯑꯩꯅ ꯀꯌꯥꯗ ꯋꯥꯈꯤꯕ, ꯅꯆꯥꯁꯤꯡꯅ ꯑꯍꯤꯡ ꯀꯌꯥ ꯋꯥꯅ ꯂꯦꯟꯈꯤꯕ, ꯅꯆꯥꯁꯤꯡꯁꯤꯅ ꯃꯄꯥ ꯑꯃꯒꯤ ꯃꯤꯅꯨꯡꯁꯤꯗꯕꯨ ꯐꯪꯂꯕꯗꯤ ꯍꯥꯏ ꯀꯌꯥꯗ ꯋꯥꯅ ꯈꯧꯔꯥꯡꯅ ꯉꯥꯏꯈꯤꯕ꯫ ꯑꯗꯨꯒ ꯍꯧꯖꯤꯛꯅ ꯅꯪꯒꯤ ꯁꯅꯥꯅꯤ, ꯃꯅꯤꯅꯤ ꯈꯟꯖꯔꯤꯕ ꯅꯪꯒꯤ ꯅꯆꯥ, ꯅꯪꯒꯤ ꯅꯨꯄꯤ, ꯃꯈꯣꯏꯅ ꯍꯟꯅ ꯌꯦꯡꯕꯤꯔꯛꯇ꯭ꯔꯕꯗ ꯑꯩꯕꯨ ꯅꯤꯡꯁꯤꯡꯂꯛꯄ, ꯃꯗꯨꯗꯤ ꯅꯁꯥꯒꯤ ꯑꯣꯏꯖꯕ ꯊꯤꯔꯛꯄꯅꯤ꯫" ꯉꯁꯤꯗꯤ ꯊꯣꯏꯕꯤ ꯃꯥꯁꯨ ꯃꯄꯥꯗ ꯌꯦꯡꯗꯨꯅ ꯃꯃꯤꯠ ꯑꯅꯤꯗꯨ ꯉꯥꯡꯁꯪ ꯉꯥꯡꯅ ꯁꯥꯎꯅ, "ꯌꯥꯔꯦ, ꯃꯗꯨꯒꯤ ꯑꯣꯏꯔꯕꯗꯤ ꯊꯣꯛꯄꯤꯈ꯭ꯔꯣ꯫ ꯑꯩꯈꯣꯏꯕꯨ ꯑꯃꯨꯛ ꯍꯟꯅ ꯀꯥꯏꯍꯧꯕꯤꯗꯨꯅ ꯑꯋꯥꯕ ꯄꯤꯒꯦ ꯈꯟꯕꯤꯔꯅꯨ꯫ ꯌꯥꯏꯁꯦꯟꯕꯤꯁꯨ ꯈꯔ ꯈꯖꯤꯛ ꯑꯩꯈꯣꯏꯅ ꯅꯨꯡꯉꯥꯏꯔꯛꯄꯁꯤ ꯎꯔꯒ ꯀꯜꯂꯛꯏꯕ꯭ꯔꯥ? ꯄꯥꯝꯗꯦ, ꯄꯥꯝꯗꯦ꯫ ꯏꯄꯥꯒꯤ ꯃꯤꯅꯨꯡꯁꯤꯗꯨ ꯄꯥꯝꯗꯦ꯫ ꯏꯃꯥ ꯈꯛꯇꯒꯤ ꯃꯤꯅꯨꯡꯁꯤꯅ ꯃꯆꯥ ꯑꯩꯈꯣꯏꯒꯤꯗꯤ ꯑꯄꯦꯟꯕꯅꯤ꯫ ꯏꯃꯥꯒꯤ ꯃꯤꯅꯨꯡꯁꯤꯅ ꯀꯅꯥ ꯑꯃꯒꯤ ꯅꯨꯡꯁꯤꯕ ꯑꯩꯈꯣꯏꯅ ꯄꯥꯝꯂꯨꯗꯦ꯫ ꯀꯜꯂꯛꯎꯗꯤ꯫ ꯆꯠꯈ꯭ꯔꯣ ꯅꯆꯥꯅꯨꯄꯥꯒꯤ ꯃꯅꯥꯛꯇ꯫ ꯑꯩꯈꯣꯏꯗꯤ ꯏꯄꯥ ꯂꯩꯇꯦ, ꯂꯩꯈꯤꯗꯕ ꯀꯨꯏꯔꯦ꯫ ꯏꯄꯥꯒꯤ ꯌꯥꯏꯁꯦꯟꯕꯤ, ꯏꯄꯥꯒꯤ ꯊꯣꯏꯕꯤ, ꯏꯆꯥꯁꯥ, ꯏꯄꯥ ꯌꯥꯝ ꯂꯥꯟꯈ꯭ꯔꯦ꯫ ꯏꯄꯥꯕꯨ ꯑꯃꯨꯛꯇ ꯉꯥꯛꯄꯤꯌꯨꯅꯦ꯫" ꯊꯕꯥ ꯍꯟꯗꯛꯇꯤ ꯁꯥꯎꯅ ꯃꯆꯥꯁꯤꯡꯗ ꯑꯣꯟꯁꯤꯟꯗꯨꯅ, "ꯍꯦ, ꯅꯈꯣꯏ ꯁꯤꯗ ꯀꯔꯤ ꯇꯧꯔꯤ? ꯆꯪꯉꯣ ꯏꯃꯨꯡꯗ꯫ ꯂꯥꯎ, ꯑꯇꯣꯝꯕꯤ, ꯂꯦꯞꯇꯅ ꯂꯩꯔꯅꯨ꯫" ꯑꯁꯤ ꯍꯥꯏꯗꯨꯅ ꯆꯥꯎꯕ ꯃꯉꯣꯟꯗ ꯍꯟꯅ ꯐꯥꯎꯕ ꯌꯦꯡꯂꯝꯗ ꯃꯆꯥꯁꯤꯡꯕꯨ ꯄꯨꯁꯤꯟꯗꯨꯅ ꯁꯥꯎꯅ ꯏꯃꯨꯡꯗ ꯆꯪꯈꯤꯗꯨꯅ ꯊꯣꯡ ꯂꯣꯟꯁꯤꯟꯈꯤ꯫ ꯆꯥꯎꯕ ꯎꯄꯥꯏ ꯂꯩꯇ ꯃꯃꯥꯏ ꯑꯗꯨ ꯂꯩꯗꯨꯅ ꯅꯤꯡꯉꯝꯗꯅ ꯊꯣꯛꯈꯤ꯫ ꯊꯕꯥ ꯑꯃꯗꯤ ꯃꯆꯥꯁꯤꯡꯅ ꯃꯥꯕꯨ ꯉꯥꯛꯄꯤꯕ ꯉꯝꯈꯤꯗꯦ꯫ ꯑꯁꯨꯝ ꯇꯧꯅ ꯃꯆꯥ ꯅꯤꯉꯣꯜ ꯄꯣꯛꯄꯤ ꯊꯕꯥ ꯃꯆꯥꯁꯤꯡꯅ ꯑꯋꯥꯕ ꯈꯪꯍꯟꯗ ꯅꯨꯡꯉꯥꯏꯅ ꯊꯝꯕꯤꯈꯤ꯫ ꯑꯗꯨꯕꯨ ꯄꯨꯛꯆꯦꯜ ꯄꯤꯛꯂꯨꯕ ꯆꯥꯎꯕ ꯃꯥꯗꯤ ꯋꯥꯅ ꯃꯄꯨꯟꯁꯤꯗꯨ ꯅꯨꯄꯤ ꯑꯇꯣꯝꯕꯤ ꯑꯃꯗꯤ ꯃꯆꯥꯅꯨꯄꯥ ꯑꯅꯤꯒꯤ ꯁꯔꯩꯗ ꯂꯦꯟꯈꯤ꯫